ꯌꯦꯡꯃꯤꯟꯅꯁꯤ ꯁ꯭ꯔꯤ ꯀ꯭ꯔꯤꯁꯅꯗ ꯒꯥꯟꯙꯥꯔꯤꯒꯤ ꯑꯚꯤꯁꯥꯞ꯫ ꯍꯦ ꯀ꯭ꯔꯤꯁꯅ꯫ ꯇꯥꯛꯄꯤꯌꯨ ꯗꯗꯥ ꯃꯍꯥꯔꯥꯖ꯫ ꯅꯌꯥꯊꯪ ꯃꯇꯨꯡ ꯏꯟꯅ ꯉꯁꯤ ꯑꯍꯤꯡ ꯀꯨꯔꯨꯈꯦꯇ꯭ꯔꯒꯤ ꯃꯥꯏꯀꯩ ꯃꯔꯤꯗ ꯂꯩꯔꯤꯕ ꯇꯤꯔꯊ ꯄꯨꯝꯅꯃꯛꯇ ꯂꯥꯟꯐꯝ ꯑꯁꯤꯗ ꯂꯪꯖꯈꯤꯕ ꯏꯔꯥꯟ ꯀꯌꯥꯒꯤ ꯄꯥꯞ ꯄꯨꯝꯕ ꯀꯣꯛꯅꯅꯕ ꯔꯟꯅ ꯒꯪꯒꯥ ꯁ꯭ꯅꯥꯟ ꯂꯣꯏꯔꯕꯅꯤꯅ ꯂꯥꯟꯁꯪꯗ ꯂꯦꯡꯂꯁꯤ꯫ ꯔꯊ ꯃꯊꯛꯇ ꯂꯦꯡꯈꯠꯄꯤꯔꯁꯤ꯫ ꯏꯅꯥꯎꯆꯥ, ꯁ꯭ꯔꯤ ꯀ꯭ꯔꯤꯁꯅꯒꯤ ꯊꯧꯒꯜ ꯇꯧꯖꯗꯨꯅ ꯂꯥꯟꯕꯨꯡ ꯌꯧꯔꯁꯤ꯫ ꯚꯒꯋꯥꯟ ꯁ꯭ꯔꯤ ꯀ꯭ꯔꯤꯁꯅꯒꯤ! ꯚꯒꯋꯥꯟ ꯁ꯭ꯔꯤ ꯀ꯭ꯔꯤꯁꯅꯒꯤ! ꯚꯒꯋꯥꯟ ꯁ꯭ꯔꯤ ꯀ꯭ꯔꯤꯁꯅꯒꯤ! ꯙꯔꯃꯔꯥꯖ! ꯙꯔꯃꯔꯥꯖ! ꯑꯩꯅ ꯀꯧꯖꯕ ꯇꯥꯕꯤꯌꯣ! ꯔꯣꯠ ꯂꯦꯞꯄꯤꯌꯣ, ꯙꯔꯃꯔꯥꯖ! ꯔꯣꯠ ꯂꯦꯞꯄꯤꯔꯣ, ꯙꯔꯃꯔꯥꯖ! ꯀꯔꯤ ꯇꯧꯔꯦ ꯑꯗꯨꯛ ꯋꯥꯅ ꯆꯦꯜꯂꯛꯂꯤꯕ? ꯍꯥꯏꯌꯨ, ꯀꯔꯤꯒꯤꯅꯣ ꯑꯩꯒꯤ ꯅꯥꯛꯇ ꯆꯦꯜꯂꯛꯄ? ꯅꯅꯥꯏ ꯑꯩꯍꯥꯛꯅ ꯆꯦꯟꯖꯔꯛꯂꯤꯕꯁꯦ ꯉꯔꯥꯡ ꯑꯍꯤꯡ ꯄꯥꯟꯗꯣꯞ ꯂꯥꯟꯁꯪꯗ ꯊꯣꯛꯈꯤꯕ ꯊꯧꯗꯣꯛ ꯄꯨꯝꯅꯃꯛꯀꯤ ꯄꯥꯎ ꯇꯝꯒꯦ ꯍꯥꯏꯗꯨꯅ ꯆꯦꯟꯖꯔꯛꯂꯤꯕꯅꯤ꯫ ꯉꯔꯥꯡ ꯑꯍꯤꯡ ꯄꯥꯟꯗꯣꯞꯀꯤ ꯂꯥꯟꯁꯪꯗ ꯀꯔꯤ ꯊꯣꯛꯈ꯭ꯔꯕ? ꯂꯥꯟꯁꯪ ꯃꯅꯨꯡꯗ ꯂꯩꯔꯝꯕ ꯇꯦꯡꯒꯣꯜ ꯁꯦꯅꯥ ꯇꯨꯝꯅ ꯍꯥꯠꯈ꯭ꯔꯦ, ꯙꯔꯃꯔꯥꯖ꯫ ꯀꯔꯤ ꯍꯥꯏꯕ? ꯇꯨꯝꯅ ꯍꯥꯠꯈ꯭ꯔꯦ? ꯀꯅꯥꯅ? ꯙꯔꯃꯔꯥꯖ, ꯑꯁꯤꯕ ꯍꯛꯆꯥꯡ ꯃꯌꯥꯝꯅ ꯅꯟꯁꯤꯜꯂꯒ ꯂꯣꯠꯍꯧꯕꯗꯒꯤ ꯑꯩꯍꯥꯛꯇꯅꯤ ꯍꯤꯡꯖꯍꯧꯔꯤꯕ, ꯙꯔꯃꯔꯥꯖ꯫ ꯑꯩꯍꯥꯛꯇꯅꯤ ꯍꯤꯡꯖꯍꯧꯔꯤꯕ, ꯙꯔꯃꯔꯥꯖ꯫ ꯄꯥꯈꯠꯀꯅꯨ꯫ ꯇꯨꯝꯅ ꯍꯥꯠꯂꯤꯕ ꯃꯤꯁꯛꯇꯨ ꯀꯅꯥꯅꯣ? ꯍꯥꯏꯌꯨ꯫ ꯀꯔꯝꯕ ꯗꯦꯕꯇꯥꯅ ꯑꯁꯣꯊꯃꯥꯒꯤ ꯃꯇꯦꯡ ꯄꯥꯡꯕꯅꯅꯣ ꯅꯅꯥꯏ ꯑꯩꯗꯤ ꯈꯪꯖꯗ꯭ꯔꯦ꯫ ꯂꯥꯟꯁꯪꯗ ꯂꯩꯔꯤꯕ ꯄꯟꯆꯥꯜ ꯖꯨꯕꯔꯥꯖ ꯙ꯭ꯔꯤꯁꯇ꯭ꯔꯗ꯭ꯌꯨꯝꯅ ꯁꯤꯈꯟꯗꯤ ꯑꯔꯩꯕ ꯁꯦꯅꯥ ꯇꯦꯡꯒꯣꯜ ꯑꯉꯛꯄ ꯐꯪꯂꯕ ꯃꯍꯥꯛꯀꯤ ꯊꯥꯡꯁꯥꯡꯅ ꯇꯨꯝꯅ ꯍꯥꯠꯈ꯭ꯔꯦ, ꯃꯍꯥꯔꯥꯖ꯫ ꯀ꯭ꯔꯤꯁꯅ, ꯀ꯭ꯔꯤꯁꯅ꯫ ꯄꯟꯆꯥꯂꯤꯅꯤ ꯗ꯭ꯔꯧꯄꯗꯤꯒꯤ ꯃꯆꯥ ꯏꯕꯨꯡꯉꯣ ꯃꯉꯥꯒꯤ ꯃꯀꯣꯛ ꯇꯨꯝꯂꯤꯉꯩꯗ ꯀꯛꯂꯒ ꯗ꯭ꯔꯣꯅꯤ ꯑꯁꯣꯊꯃꯥ ꯀꯔꯤ ꯍꯥꯏꯕ? ꯏꯆꯥ ꯃꯉꯥꯒꯤ ꯃꯀꯣꯛ ꯀꯛꯂꯒ ꯗ꯭ꯔꯣꯅꯤꯅ ꯄꯨꯈ꯭ꯔꯦ ꯍꯥꯏꯕ? ꯀꯔꯤ? ꯏꯆꯥ ꯃꯉꯥꯒꯤ ꯃꯀꯣꯛ ꯗ꯭ꯔꯣꯅꯤꯅ ꯀꯛꯂꯒ ꯄꯨꯈ꯭ꯔꯕ? ꯁꯦꯅꯥ ꯇꯦꯡꯒꯣꯜ ꯇꯨꯝꯅ ꯍꯥꯠꯈ꯭ꯔꯦ ꯍꯥꯏꯕ? ꯈꯪꯒꯅꯤ ꯉꯁꯤ꯫ ꯍꯦ ꯀ꯭ꯔꯤꯁꯅ, ꯖꯒꯠꯀꯤ ꯃꯄꯨ, ꯅꯍꯥꯛꯀꯤ ꯌꯥꯊꯪ ꯃꯇꯨꯡ ꯏꯟꯅ ꯂꯥꯟꯐꯝ ꯑꯁꯤꯗ ꯇꯧꯈꯤꯕ ꯄꯥꯞ ꯃꯌꯥꯝ ꯀꯣꯛꯆꯅꯕ ꯂꯥꯜ ꯂꯣꯏꯕꯒꯤ ꯑꯍꯤꯡ ꯑꯁꯤꯗ ꯔꯟꯅ ꯒꯪꯒꯥ ꯁ꯭ꯅꯥꯟ ꯇꯧꯖꯕ ꯏꯆꯥ ꯃꯉꯥꯒ ꯂꯣꯏꯅꯅ ꯑꯩꯒꯤ ꯎꯄꯥꯏ ꯇꯧꯔꯤꯕ, ꯏꯇꯦꯡ ꯄꯥꯡꯕꯤꯔꯤꯕ ꯄꯨꯝꯅꯃꯛ ꯇꯨꯝꯅꯕ ꯇꯥꯔꯦꯀꯣ꯫ ꯀꯔꯤ ꯄꯥꯞ ꯇꯧꯔꯛꯄꯅ ꯑꯩꯕꯨ ꯑꯁꯨꯛ ꯋꯥꯍꯟꯕ? ꯀꯔꯤꯅꯣ, ꯀꯔꯤꯅꯣ ꯑꯩꯅ ꯇꯧꯒꯗꯕ ꯀꯔꯤꯅꯣ? ꯇꯞꯊꯕꯤꯌꯨ ꯗꯗꯥ ꯃꯍꯥꯔꯥꯖ, ꯅꯣꯡꯗꯝꯕ ꯕꯤꯙꯤꯅ ꯇꯝꯂꯛꯄ ꯀꯅꯥꯅ ꯀꯛꯄ ꯉꯝꯒꯅꯤ? ꯅꯅꯥꯎ ꯀ꯭ꯔꯤꯁꯅ ꯑꯩꯅ ꯃꯍꯥꯔꯊꯤ ꯀꯌꯥꯒꯤ ꯃꯊ꯭ꯋꯥꯏ ꯃꯥꯡꯍꯟꯈꯤꯕ ꯄꯨꯝꯅꯃꯛꯀꯤ ꯄꯥꯞ ꯔꯟꯅꯒꯪꯒꯥ ꯁ꯭ꯅꯥꯟ ꯇꯧꯖꯔꯒ ꯀꯣꯛꯅꯅꯕ ꯍꯣꯠꯅꯖꯔꯨꯕ ꯗꯗꯥ ꯃꯍꯥꯔꯥꯖꯒꯤ ꯏꯆꯥ ꯃꯉꯥꯒ ꯂꯣꯏꯅꯅ ꯇꯦꯡꯒꯣꯜ ꯇꯨꯝꯅꯅꯕ ꯇꯥꯔꯕ꯫ ꯂꯥꯟꯐꯝ ꯑꯁꯤꯗ ꯒꯨꯔꯨꯖꯣꯟꯁꯤꯡꯒ ꯂꯣꯏꯅꯅ ꯁꯥꯒꯩ ꯇꯨꯝꯅꯕ ꯍꯥꯠꯂꯒ ꯔꯥꯖ꯭ꯌ ꯁꯝꯄꯠꯇ ꯐꯪꯅꯅꯕ ꯍꯣꯠꯅꯔꯨꯕ ꯕꯤꯄꯣꯗ ꯑꯣꯏꯅ ꯐꯪꯖꯔꯕ꯫ ꯔꯥꯖꯚꯣꯛ ꯆꯥꯅꯅꯕ ꯊꯧꯔꯥꯡꯂꯨꯕ ꯄꯥꯞꯀꯤ ꯚꯣꯛ ꯆꯥꯔꯒꯅꯤ꯫ ꯑꯩꯒꯤ ꯂꯩꯖꯔꯝꯕ ꯖꯥꯇꯤ ꯕꯣꯟꯙꯨ, ꯑꯩꯒꯤ ꯁꯍꯥꯏ ꯑꯣꯏꯕꯤꯔꯝꯕ ꯏꯀꯨ ꯏꯕꯨꯡꯉꯣ ꯗ꯭ꯔꯨꯄꯗ, ꯙ꯭ꯔꯤꯁꯇꯗ꯭ꯌꯨꯝꯅ ꯁꯤꯈꯟꯗꯤ ꯕꯤꯔꯥꯠꯀ ꯂꯣꯏꯅꯅ ꯅꯣꯡꯁꯥꯗꯒꯤ ꯍꯦꯟꯅ ꯊꯧꯕ ꯃꯍꯥꯛꯀꯤ ꯃꯃꯥꯡꯗ ꯌꯦꯛꯅꯕ ꯀꯅꯥꯅ ꯂꯦꯞꯄ ꯉꯝꯗ꯭ꯔꯕ ꯅꯨꯡꯁꯤꯔꯕ ꯑꯚꯤꯃꯟꯌꯨ꯫ ꯇꯨꯝꯗꯨꯅ ꯂꯩꯖꯕ ꯏꯆꯥ ꯃꯉꯥꯃꯛ ꯑꯁ꯭ꯋꯊꯃꯥꯅ ꯑꯩꯒꯤ ꯁꯍꯥꯏ ꯎꯄꯥꯏ ꯇꯧꯕꯤꯔꯝꯕ ꯄꯨꯝꯅꯃꯛ ꯇꯨꯝꯂꯤꯉꯩꯗ ꯃꯊ꯭ꯋꯥꯏ ꯂꯧꯈ꯭ꯔꯦ꯫ ꯑꯀꯟꯕ ꯄꯨꯝꯅꯃꯛꯀ ꯂꯣꯏꯅꯅ ꯇꯦꯡꯒꯣꯜ ꯄꯨꯝꯅꯃꯛ ꯇꯨꯝꯈ꯭ꯔꯦ꯫ ꯐꯪꯒꯗꯧꯔꯤꯕ ꯔꯥꯖ꯭ꯌ ꯀꯥꯟꯅꯗꯕ ꯑꯔꯦꯝꯕꯅꯤ꯫ ꯕꯣꯟꯗ ꯆꯠꯄꯅ ꯍꯦꯟꯅ ꯐꯔꯅꯤ꯫ ꯇꯞꯊꯕꯤꯌꯨ ꯗꯗꯥ ꯃꯍꯥꯔꯥꯖ꯫ ꯀꯔꯤꯒꯤ ꯑꯃꯨꯛ ꯍꯟꯅ ꯕꯣꯟ ꯆꯠꯀꯅꯤ? ꯏꯆꯥ ꯃꯉꯥꯒ ꯂꯣꯏꯅꯅ ꯁꯦꯅꯥ ꯇꯦꯡꯒꯣꯜ ꯄꯨꯝꯅꯃꯛ ꯇꯨꯝꯂꯤꯉꯩꯗ ꯇꯨꯝꯅ ꯍꯥꯠꯈꯤꯕ, ꯏꯆꯥ ꯃꯉꯥꯒꯤ ꯃꯉꯛ ꯀꯛꯂꯒ ꯄꯨꯈꯤꯕ ꯑꯁ꯭ꯋꯊꯃꯥꯒꯤ ꯃꯉꯛ ꯀꯛꯂꯒ ꯂꯃꯟ ꯈꯨꯝꯒꯅꯤ꯫ ꯚꯤꯁꯃ, ꯗ꯭ꯔꯣꯟ, ꯀꯔꯅ, ꯁꯩꯂ꯭ꯌ ꯑꯃꯃꯝꯅ ꯃꯥꯂꯦꯝ ꯖꯣꯏ ꯉꯝꯕꯅꯤ꯫ ꯁ꯭ꯔꯤ ꯒꯣꯕꯤꯟꯗꯒꯤ ꯊꯧꯖꯥꯜꯅ ꯃꯈꯣꯏꯕꯨ ꯉꯝꯂꯨꯕꯒꯤ ꯀꯔꯤꯅꯣ ꯄꯥꯟꯗꯣꯞꯅ ꯐꯪꯂꯤꯕ ꯀꯥꯟꯅꯕ? ꯑꯀꯟꯕ ꯇꯣꯞ ꯇꯧꯖꯗꯨꯅ ꯕ꯭ꯔꯍ꯭ꯃꯆꯥꯔꯤ ꯑꯣꯏꯗꯨꯅ ꯕꯣꯟꯗ ꯆꯠꯄꯅ ꯍꯦꯟꯅ ꯄꯥꯝꯂꯦ, ꯏꯌꯥꯝꯕꯒꯤ ꯚꯤꯝꯁꯦꯟ꯫ ꯑꯩꯅ ꯇꯥꯔꯤꯕ ꯄꯥꯎ ꯑꯁꯤꯕꯨ ꯑꯆꯨꯝꯕꯔꯥ, ꯚꯤꯝꯁꯦꯟ? ꯅꯍꯥꯛꯄꯨ ꯃꯐꯝ ꯀꯗꯥꯏꯗ ꯂꯩꯕꯒꯦ? ꯀ꯭ꯔꯤꯁꯅ, ꯀ꯭ꯔꯤꯁꯅ꯫ ꯀꯗꯥꯏꯗꯅꯣ? ꯀꯗꯥꯏꯗꯅꯣ, ꯏꯄꯥ ꯏꯕꯨꯡꯉꯣ ꯅꯨꯡꯁꯤꯕ? ꯑꯊꯧꯕ ꯏꯕꯨꯡ ꯄꯨꯝꯅꯃꯛꯀ ꯂꯣꯏꯅꯅ ꯏꯆꯥ ꯃꯉꯥꯁꯨ ꯁꯤꯔꯕ꯫ ꯂꯥꯟ ꯉꯝꯖꯔꯦ ꯍꯔꯥꯎꯖꯔꯨꯕ ꯉꯔꯥꯡ ꯑꯍꯤꯡꯃꯛꯇꯗ ꯑꯋꯥꯕꯒꯤ ꯂꯩꯄꯨꯡ ꯑꯣꯏꯅ ꯊꯣꯟꯕꯤꯔꯕ ꯅꯣꯡꯗꯝꯕ ꯕꯤꯙꯤ ꯅꯍꯥꯛꯅ ꯀꯧꯔꯣꯛꯀ ꯈꯠꯅꯔꯝꯗꯥꯏ ꯑꯁꯨꯝꯅ ꯑꯋꯥꯕ ꯐꯪꯒꯅꯤ, ꯄꯨꯝꯅꯃꯛ ꯇꯥꯡꯒꯣꯏ ꯇꯥꯒꯅꯤ ꯈꯜꯂꯨꯗ꯭ꯔꯦ꯫ ꯊꯥ ꯊꯋꯥꯟꯃꯤꯆꯥꯛꯅ ꯑꯍꯤꯡꯒꯤ ꯂꯩꯇꯦꯡ ꯑꯣꯏꯕꯅꯤ, ꯅꯨꯃꯤꯠꯅ ꯊꯣꯛꯂꯒ ꯃꯥꯏꯀꯩ ꯃꯔꯤ ꯉꯥꯟꯕꯅꯤ, ꯅꯤꯡꯊꯧꯒꯤ ꯂꯩꯇꯦꯡꯅ ꯁꯒꯣꯜ ꯁꯥꯃꯨ ꯇꯦꯡꯒꯣꯜꯅ ꯑꯣꯏꯕꯅꯤ꯫ ꯍꯧꯖꯤꯛꯇꯤ ꯄꯨꯝꯅꯃꯛ ꯇꯨꯝꯈ꯭ꯔꯦ꯫ ꯍꯧꯖꯤꯛ ꯀꯔꯝꯅ ꯐꯪꯒꯅꯤ? ꯁ꯭ꯋꯌꯝꯕꯣꯔꯒꯤ ꯃꯇꯝꯗ ꯄꯥꯕꯨꯡ ꯃꯍꯥꯔꯥꯖꯀꯤ ꯀꯣꯅꯨꯡꯗ ꯅꯤꯡꯊꯧ ꯂꯈꯥ ꯇꯤꯟꯕ, ꯂꯩꯈ ꯀꯛꯄ ꯄꯥꯔꯊ ꯑꯔꯖꯨꯟꯗ ꯕꯣꯔ ꯃꯂꯥ ꯍꯨꯛꯆꯕꯅꯤ꯫ ꯅꯤꯡꯊꯧ ꯂꯈꯥꯅ ꯑꯔꯖꯨꯟꯒꯤ ꯃꯊꯛꯇ ꯂꯥꯟ ꯍꯧꯔꯛꯄꯗ ꯁ꯭ꯔꯤ ꯀ꯭ꯔꯤꯁꯅꯒꯤ ꯀ꯭ꯔꯤꯄꯥꯅ ꯄꯨꯝꯅꯃꯛꯄꯨ ꯉꯝꯗꯨꯅ ꯏꯟꯗ꯭ꯔꯄ꯭ꯔꯁꯊꯗ ꯀꯣꯅꯨꯡ ꯁꯦꯝꯗꯨꯅ ꯅꯤꯡꯊꯧ ꯑꯣꯏꯔꯦ꯫ ꯙꯔꯃꯔꯥꯖꯅ ꯃꯔꯣꯜ ꯑꯍꯨꯝ ꯕꯥꯔꯇꯣꯟ ꯀꯠꯆꯗꯨꯅ ꯇꯧꯈꯤꯕ ꯔꯥꯖꯁꯨꯌ ꯖꯩꯒ ꯃꯥꯂꯦꯝ ꯐꯥꯎꯈꯤ꯫ ꯀꯨꯕꯦꯔꯗꯒꯤ ꯍꯦꯜꯂꯕ ꯙꯔꯃꯒꯤ ꯕꯩꯚꯣꯕ ꯃꯥꯒꯤ ꯁꯦꯛꯄꯤꯟ ꯃꯈꯥꯗ ꯄꯥꯟꯗꯧꯀꯤ ꯃꯇꯤꯛ ꯃꯊꯧꯅꯥ ꯎꯠꯈꯤ꯫ ꯃꯁꯤꯡ ꯊꯤꯉꯝꯗ꯭ꯔꯕ ꯃꯔꯜꯅ ꯀꯠꯆꯈꯤ ꯃꯅꯤ ꯊꯥꯝꯂꯕ ꯁꯅꯥꯒꯤ ꯃꯟꯗꯤꯔ ꯀꯌꯥ꯫ ꯃꯗꯨ ꯎꯕꯗ ꯗꯨꯔꯖꯣꯙꯟ ꯁꯀꯨꯅꯤꯅ ꯃꯟꯇ꯭ꯔꯅꯥ ꯇꯧꯗꯨꯅ ꯂꯧꯅꯝꯕ ꯆꯧꯕꯣꯗ ꯔꯥꯏꯖ ꯂꯟ ꯄꯨꯝꯕ ꯂꯧꯈꯤꯕ ꯁꯚꯥ ꯃꯌꯥꯏꯗ ꯗꯨꯁꯥꯁꯟ ꯀꯧꯕꯅ ꯑꯩꯕꯨ ꯈꯣꯡꯒꯣꯏꯅꯈꯤꯕ, ꯏꯐꯤ ꯃꯨꯟꯕꯤꯈꯤꯕ, ꯃꯈꯣꯡꯅ ꯀꯥꯎꯈꯤꯕ ꯁꯚꯥꯗꯨꯗ ꯂꯩꯔꯤꯕ ꯀꯅꯥꯃꯠꯇꯅ ꯈꯪꯈꯤꯗꯦ꯫ ꯗꯨꯔꯖꯣꯙꯟ ꯃꯈꯨ ꯎꯠꯇꯨꯅ ꯑꯩꯕꯨ ꯂꯛꯅꯈꯤꯕꯒꯤ ꯃꯈꯨ ꯊꯨꯗꯦꯛꯄ, ꯀꯔꯅ ꯀꯧꯕꯅ ꯉꯥꯡꯈꯤꯕ ꯑꯊꯤꯕ ꯋꯥꯍꯩ, ꯁꯤꯕꯅ ꯍꯦꯟꯅ ꯐꯔꯕ ꯃꯍꯥꯛꯀꯤ ꯋꯥꯍꯩꯅꯤ꯫ ꯑꯋꯥꯕꯁꯤꯡ ꯀꯔꯝꯅ ꯇꯝꯗꯨꯅ ꯂꯣꯏꯒꯅꯤ? ꯑꯩꯒꯤ ꯑꯁꯥꯎꯕꯅ ꯄ꯭ꯔꯂꯣꯏꯒꯤ ꯃꯇꯧꯒꯨꯝ ꯑꯣꯃꯪꯒꯣꯜ ꯀꯌꯥ ꯎꯔꯛꯂꯕꯗ, ꯑꯟꯗꯔꯥꯖꯅ ꯄꯥꯟꯗꯣꯞꯀꯤ ꯃꯥꯡꯈ꯭ꯔꯕ ꯄꯨꯝꯕ ꯕꯣꯔꯗꯥꯟ ꯑꯣꯏꯗꯨꯅ ꯍꯟꯗꯣꯛꯄꯤꯔꯛꯇꯨꯅ ꯏꯔꯩꯕꯥꯛꯇ ꯍꯟꯖꯔꯛꯂꯦ꯫ ꯂꯝꯕꯤꯗꯒꯤ ꯃꯄꯨꯛ ꯐꯠꯇ꯭ꯔꯕ ꯙ꯭ꯔꯤꯇꯔꯥꯁꯇ꯭ꯔꯅ ꯄꯥꯟꯗꯣꯞꯄꯨ ꯀꯧꯔꯒ ꯑꯃꯨꯛ ꯍꯟꯅ ꯂꯧꯅꯝ ꯆꯧꯕꯣꯔ ꯁꯥꯟꯅꯍꯜꯂꯦ꯫ ꯆꯍꯤ 12 ꯅꯝꯗꯨꯅ ꯕꯣꯟꯗ ꯊꯥꯕꯤꯔꯦ꯫ ꯆꯍꯤ ꯑꯃꯅ ꯀꯅꯥ ꯈꯪꯗ ꯂꯣꯠꯄ, ꯍꯦꯛ ꯈꯪꯕꯗ ꯑꯃꯨꯛ ꯍꯟꯅ ꯕꯣꯟꯗ꯫ ꯀꯌꯥ ꯋꯥꯅ ꯈꯥꯡꯂꯦ ꯕꯣꯟ ꯕꯣꯟꯗ ꯆꯍꯤ 12꯫ ꯆꯍꯤ ꯑꯃꯅ ꯁꯩꯔꯦꯟꯗ꯭ꯔꯤꯅꯤ ꯑꯣꯏꯗꯨꯅ ꯑꯋꯥꯕ ꯀꯣꯡꯒꯥꯏꯅꯤ ꯑꯩꯅ ꯈꯥꯡꯈꯤꯕ꯫ ꯄꯥꯄꯤ ꯀꯤꯆꯀꯅ ꯑꯩꯉꯣꯟꯗ ꯄꯤꯈꯤꯕ ꯑꯋꯥꯕ ꯀꯔꯝꯅ ꯀꯥꯎꯒꯅꯤ? ꯂꯧꯁꯤꯡ ꯇꯧꯗꯨꯅ ꯚꯤꯝꯁꯦꯟꯅ ꯀꯤꯆꯛ ꯍꯥꯠꯂꯦ꯫ ꯒꯣꯕꯤꯟꯗꯅ ꯃꯅꯥꯏ ꯀꯟꯕꯤꯔꯦ꯫ ꯌꯦꯛꯅꯕ ꯇꯨꯝꯈ꯭ꯔꯦ ꯇꯥꯖꯕꯗ ꯀꯌꯥꯗ ꯍꯔꯥꯎꯖꯔꯨꯕ꯫ ꯉꯁꯤ ꯑꯍꯤꯡꯁꯤꯗꯅ ꯅꯨꯡꯁꯤꯔꯕ ꯏꯄꯥ ꯏꯕꯨꯡꯉꯣ, ꯑꯊꯧꯕ ꯏꯕꯨꯡꯁꯤꯡꯒ ꯂꯣꯏꯅꯅ ꯏꯆꯥ ꯃꯉꯥꯒꯤ ꯃꯩꯅ ꯆꯥꯛꯄꯗ ꯈꯥꯡꯕ ꯉꯝꯗ꯭ꯔꯦ꯫ ꯆꯥꯛ ꯂꯥꯛꯂꯃꯩꯅꯨꯡꯗ ꯆꯣꯡꯁꯤꯟꯗꯨꯅ ꯊꯋꯥꯏ ꯊꯥꯔꯒ ꯄꯨꯝꯅꯃꯛꯀꯤ ꯃꯩꯆꯥꯛ ꯀꯣꯛꯂꯒꯦ꯫ ꯇꯞꯊꯧ ꯀ꯭ꯔꯤꯁꯅ, ꯀꯔꯤꯒꯤ ꯑꯗꯨꯝꯅ ꯍꯥꯏꯔꯤ ꯃꯍꯥꯁꯇꯤ? ꯏꯄꯥ ꯏꯕꯨꯡꯉꯣ, ꯄꯟꯆꯥꯜꯒꯤ ꯃꯕꯨꯡꯉꯣ, ꯀꯔꯤꯒꯤꯅꯣ ꯅꯆꯥ ꯗ꯭ꯔꯧꯄꯗꯤꯅ ꯀꯧꯕ ꯇꯥꯕꯤꯗ꯭ꯔꯤꯕ? ꯚꯤꯁꯃ ꯗ꯭ꯔꯣꯟ ꯉꯝꯕ ꯑꯀꯟꯕ ꯑꯊꯧꯕ ꯏꯕꯨꯡꯁꯤꯡꯅ ꯀꯔꯤꯒꯤꯅꯣ ꯑꯩꯕꯨ ꯀꯧꯕꯤꯗ꯭ꯔꯤꯕ? ꯏꯆꯥ ꯃꯉꯥꯅ ꯀꯗꯥꯏꯗ ꯂꯩ? ꯏꯆꯥ ꯃꯉꯥꯗꯤ ꯀꯔꯤꯅꯣ? ꯒꯨꯔꯨ ꯅꯟꯗꯟ ꯑꯁ꯭ꯋꯊꯃꯥꯅ ꯃꯉꯛ ꯀꯛꯇꯨꯅ ꯄꯨꯈ꯭ꯔꯦ ꯍꯥꯏꯕ ꯆꯨꯝꯃꯦ, ꯆꯨꯝꯃꯦ꯫ ꯃꯀꯣꯛ ꯌꯥꯎꯗ꯭ꯔꯕ ꯏꯆꯥ ꯃꯉꯥꯒꯤ ꯍꯛꯆꯥꯡꯅ ꯂꯥꯟꯁꯪꯒꯤ ꯄꯥꯕꯜ ꯊꯛꯇ ꯇꯥꯗꯨꯅ ꯂꯩꯔꯤꯕꯁꯤ ꯎꯕꯤꯗ꯭ꯔꯕꯔꯥ ꯚꯤꯝꯁꯦꯟ? ꯏꯃꯥ ꯀꯣꯟꯒꯦ, ꯏꯃꯥ ꯀꯣꯟꯒꯦ, ꯍꯧꯒꯠꯂꯣ, ꯏꯃꯥ ꯀꯣꯟꯒꯦ, ꯍꯧꯒꯠꯂꯣ, ꯏꯃꯥ ꯀꯣꯟꯒꯦ꯫ ꯄꯟꯆꯥꯂꯤꯅꯤ, ꯅꯍꯥꯛꯁꯨ ꯅꯆꯥꯒꯤ ꯃꯩꯅ ꯆꯥꯛꯇꯨꯅ ꯋꯥꯟꯊꯗꯨꯅ ꯇꯥꯔꯕ? ꯑꯩꯅ ꯂꯥꯡꯂꯨꯕ ꯄꯨꯝꯅꯃꯛ ꯑꯔꯦꯝꯕꯗ ꯇꯥꯔꯕ? ꯏꯁꯤꯡꯗ ꯆꯣꯡꯊꯗꯨꯅ ꯁꯤꯕ ꯅꯠꯇꯅ ꯀꯔꯤ ꯎꯄꯥꯏ ꯂꯩꯔꯤ? ꯗꯥꯗꯥ ꯃꯍꯥꯔꯥꯖ, ꯃꯥꯒꯤ ꯃꯥꯒꯤ ꯀꯔꯃꯒꯤ ꯚꯣꯛ ꯃꯥꯅ ꯃꯥꯅ ꯆꯥꯖꯕꯅꯤ꯫ ꯀꯥꯟꯅꯗꯕꯗ ꯋꯥꯕꯤꯔꯨꯒꯅꯨ ꯗꯥꯗꯥ ꯃꯍꯥꯔꯥꯖ, ꯄꯨꯟꯁꯤ ꯃꯍꯤꯡ ꯇꯥꯅ ꯀꯔꯃꯒꯤ ꯃꯇꯨꯡ ꯏꯟꯅ ꯄꯣꯛꯅꯔꯤ, ꯁꯤꯅꯔꯤ꯫ ꯃꯐꯝ ꯀꯗꯥꯏꯗ ꯂꯩꯔꯝꯕ, ꯃꯐꯝ ꯀꯗꯥꯏꯗ ꯍꯟꯒꯗꯧꯔꯤꯕ, ꯃꯥꯒꯤ ꯃꯥꯒꯤ ꯀꯔꯃꯒꯤ ꯃꯇꯨꯡ ꯏꯟꯅ ꯆꯠꯀꯗꯕ ꯉꯥꯛꯇꯅꯤ ꯗꯥꯗꯥ ꯃꯍꯥꯔꯥꯖ꯫ ꯄꯣꯛꯂꯕꯗꯤ ꯁꯤꯕ ꯁꯣꯏꯗ꯭ꯔꯕꯅꯤ꯫ ꯃꯇꯝ ꯃꯥꯅ ꯂꯥꯛꯂꯕꯅ ꯀꯅꯥꯅ ꯀꯛꯄ ꯉꯝꯒꯅꯤ? ꯅꯨꯃꯤꯠ 18ꯅꯤ ꯀꯨꯔꯨꯈꯦꯇ꯭ꯔ ꯂꯥꯟꯐꯝꯗ ꯑꯀꯟꯕ ꯂꯝꯕꯥ ꯇꯧꯗꯨꯅ ꯌꯦꯛꯅꯕ ꯄꯨꯝꯕ ꯖꯣꯏ ꯇꯧꯈꯤꯕ ꯑꯊꯧꯕ ꯄꯨꯝꯅꯃꯛ ꯉꯁꯤ ꯑꯍꯤꯡ ꯃꯈꯣꯏꯒꯤ ꯃꯇꯝ ꯁꯨꯔꯗꯨꯅ ꯀꯥꯜ ꯀꯧꯕ ꯂꯥꯏꯅ ꯃꯈꯣꯏꯕꯨ ꯌꯣꯠꯁꯤꯟꯈ꯭ꯔꯦ꯫ ꯁꯥꯁꯇ꯭ꯔ ꯄꯨꯝꯕ ꯈꯪꯂꯕ ꯗꯥꯗꯥ ꯃꯍꯥꯔꯥꯖꯅ ꯀꯔꯤꯒꯤꯗꯃꯛꯇ ꯋꯥꯕꯤꯔꯦ? ꯚꯤꯝꯁꯦꯟ ꯑꯀꯟꯕ, ꯇꯣꯜꯂꯕꯤ ꯅꯅꯥꯏ ꯅꯨꯄꯤꯒꯤ ꯊꯃꯣꯏꯅꯨꯡꯗ ꯏꯆꯥ ꯃꯉꯥꯒꯤ ꯃꯩꯅ ꯄ꯭ꯔꯂꯣꯏꯒꯤ ꯃꯇꯧꯒꯨꯝ ꯆꯥꯛꯂꯤꯕꯁꯦ ꯑꯁ꯭ꯋꯊꯃꯥꯒꯤ ꯃꯀꯣꯛ ꯄꯤꯅꯕꯤꯗꯨꯅ ꯏꯆꯥꯒꯤ ꯃꯩꯆꯥꯛꯁꯦ ꯏꯪꯍꯟꯕꯤꯌꯨ꯫ ꯅꯍꯥꯛꯅ ꯗ꯭ꯔꯣꯅꯤꯒꯤ ꯃꯀꯣꯛ ꯊꯛꯇ ꯂꯩꯔꯤꯕ ꯅꯤꯡꯊꯤꯖꯔꯕ ꯃꯅꯤꯗꯣ ꯑꯥꯔꯁꯨꯒꯤ ꯃꯉꯛ ꯀꯛꯂꯒ ꯑꯩꯉꯣꯟꯗ ꯄꯤꯌꯨ, ꯚꯤꯝꯁꯦꯟ꯫ ꯃꯇꯝꯗꯨꯗ ꯅꯨꯡꯁꯤꯖꯔꯕ ꯏꯄꯥ ꯏꯕꯨꯡ, ꯑꯀꯟꯕ ꯑꯊꯧꯕ ꯏꯕꯨꯡꯁꯤꯡ, ꯏꯆꯥ ꯃꯉꯥꯒꯤ ꯆꯥꯛꯂꯤꯕ ꯃꯩꯆꯥꯛ ꯑꯁꯤ ꯀꯣꯛ ꯄꯟꯆꯥꯂꯤꯅꯤ, ꯄꯤꯒꯅꯤ꯫ ꯑꯁ꯭ꯋꯊꯥꯃꯥꯒꯤ ꯃꯉꯛ ꯀꯛꯂꯒ ꯅꯉꯣꯟꯗ ꯄꯤꯒꯅꯤ, ꯄꯟꯆꯥꯂꯤꯅꯤ꯫ ꯚꯤꯝꯁꯦꯟ, ꯅꯍꯥꯛꯇꯅ ꯉꯝꯒꯅꯤ꯫ ꯅꯍꯥꯛꯀꯤ ꯅꯇꯤꯛ ꯅꯊꯧꯅꯥ, ꯅꯄꯥꯡꯒꯜ, ꯑꯀꯟꯕ ꯄꯨꯝꯅꯃꯛꯇꯒꯤ ꯅꯍꯥꯛꯅ ꯍꯦꯟꯕꯅꯤ꯫ ꯁꯅꯥꯒꯤ ꯊꯝꯕꯥꯜꯒꯤ ꯍꯥꯛꯇꯛꯇ ꯖꯈꯔꯥꯖ ꯉꯝꯕꯅꯤ꯫ ꯅꯊꯧꯅꯥꯅ ꯍꯤꯔꯝꯕ ꯍꯥꯠꯈꯤꯕꯅꯤ꯫ ꯍꯤꯡꯆꯥꯕ ꯕꯣꯛ ꯍꯥꯠꯂꯒ ꯕ꯭ꯔꯥꯍꯃꯣꯟꯒꯤ ꯊꯋꯥꯏ ꯀꯟꯕꯤꯈꯤꯕꯅꯤ꯫ ꯀꯤꯃꯤꯔ ꯇꯔꯥꯏꯅ ꯍꯥꯠꯄꯅꯤ꯫ ꯖꯌꯗ꯭ꯔꯊꯒꯤ ꯃꯈꯨꯠꯇꯒꯤ ꯑꯩꯍꯥꯛꯄꯨ ꯀꯟꯕꯤꯈꯤꯕꯅꯤ꯫ ꯀꯤꯆꯛ ꯍꯥꯠꯂꯒ ꯗ꯭ꯔꯧꯄꯗꯤꯒꯤ ꯏꯖꯠ ꯁꯟꯃꯥꯟ ꯉꯥꯛꯄꯤꯈꯤꯕꯅꯤ꯫ ꯏꯄꯥ ꯏꯕꯨꯡꯉꯣꯒꯤ, ꯏꯕꯨꯡꯁꯤꯡꯒꯤ, ꯏꯆꯥ ꯃꯉꯥꯒꯤ ꯑꯋꯥꯕ ꯏꯄꯥꯛꯇ ꯂꯨꯞꯇꯨꯅ ꯁꯤꯒꯗꯧꯔꯕꯤ ꯗ꯭ꯔꯧꯄꯗꯤꯒꯤ ꯊꯋꯥꯏ ꯀꯟꯕꯤꯒꯦ ꯍꯥꯏꯅ ꯋꯥꯁꯛꯎ ꯚꯤꯝꯁꯦꯟ, ꯋꯥꯁꯛꯄꯤꯌꯨ꯫ ꯇꯞꯊꯈꯣ, ꯄꯟꯆꯥꯂꯤꯅꯤ, ꯇꯞꯊꯈꯣ꯫ ꯅꯍꯥꯛꯀꯤ ꯃꯩꯆꯥꯛ ꯀꯣꯛꯅꯅꯕ ꯗ꯭ꯔꯣꯅ ꯑꯁ꯭ꯋꯊꯥꯃꯥꯒꯤ ꯃꯀꯣꯛ ꯀꯛꯂꯒ ꯅꯉꯣꯟꯗ ꯄꯤꯒꯅꯤ꯫ ꯑꯩꯅ ꯁ꯭ꯔꯤ ꯀ꯭ꯔꯤꯁꯅꯕꯨ ꯃꯥꯡꯗ ꯊꯝꯗꯨꯅ ꯋꯥꯁꯛꯂꯕꯅꯤ꯫ ꯄꯦꯜꯂꯦ, ꯄꯦꯜꯂꯦ꯫ ꯅꯪꯒꯤ ꯋꯥꯁꯛ ꯇꯥꯕꯗ ꯑꯩ ꯄꯦꯜꯂꯦ꯫ ꯅꯍꯥꯛꯀꯤ ꯋꯥꯁꯛ ꯉꯥꯛꯅꯕ ꯂꯥꯟꯐꯝ ꯃꯌꯥꯏꯗ ꯄꯥꯄꯤ ꯗꯨꯁꯥꯁꯟꯒꯤ ꯃꯊꯕꯥꯛ ꯁꯦꯒꯥꯏꯔꯒ ꯏ ꯈꯨꯖꯣꯛ ꯇꯔꯦꯠ ꯊꯛꯈꯤꯕꯅꯤ꯫ ꯗꯨꯔꯖꯣꯙꯟꯒꯤ ꯃꯈꯨ ꯇꯔꯥꯏꯅ ꯌꯩꯈꯥꯏꯗꯨꯅ ꯃꯀꯣꯛꯇ ꯅꯈꯣꯡ ꯄꯥꯛꯅ ꯅꯦꯠꯈꯥꯏꯗꯨꯅ ꯅꯪꯒꯤ ꯋꯥꯁꯛ ꯉꯥꯛꯈꯤꯕꯅꯤ꯫ ꯃꯇꯝ ꯃꯥꯡꯍꯟꯗꯨꯅ ꯀꯥꯟꯅꯗꯦ꯫ ꯗ꯭ꯔꯣꯅꯤ ꯑꯁ꯭ꯋꯊꯥꯃꯥꯒꯤ ꯃꯀꯣꯛ ꯀꯛꯂꯒ ꯅꯅꯥꯏ ꯅꯨꯄꯤꯗ ꯄꯤꯅꯕꯤꯔꯣ ꯚꯤꯝꯁꯦꯟ꯫ ꯄꯟꯆꯥꯂꯤꯅꯤ, ꯀꯔꯤꯅꯣ ꯅꯍꯥꯛꯅ ꯍꯟꯅ ꯍꯟꯅ ꯍꯥꯏꯔꯤꯕ? ꯕ꯭ꯔꯍ꯭ꯃꯕꯣꯙ ꯄꯥꯞ ꯀꯌꯥꯒꯤ ꯃꯇꯤꯛ ꯆꯥꯎꯕ ꯍꯥꯏꯕꯗꯣ ꯈꯪꯗ꯭ꯔꯕ꯭ꯔꯥ ꯅꯍꯥꯛꯄꯨ? ꯀꯔꯤꯒꯤ ꯕ꯭ꯔꯍ꯭ꯃꯕꯣꯙ ꯄꯥꯞ? ꯕ꯭ꯔꯥꯍꯃꯣꯟ ꯑꯣꯏꯔꯒ ꯇꯨꯝꯂꯤꯉꯩꯗ ꯃꯤ ꯍꯥꯠꯄꯅꯤ꯫ ꯕ꯭ꯔꯥꯍꯃꯣꯟ ꯅꯠꯇꯦ, ꯍꯤꯡꯆꯥꯕꯅꯤ꯫ ꯍꯤꯡꯆꯥꯕ ꯑꯁ꯭ꯋꯊꯥꯃꯥ ꯍꯥꯠꯄꯗ ꯀꯔꯤꯒꯤ ꯕ꯭ꯔꯍ꯭ꯃꯕꯣꯙ ꯄꯥꯞ ꯄꯨꯒꯅꯤ? ꯍꯤꯡꯆꯥꯕ ꯍꯥꯠꯂꯒ ꯖꯤꯕ ꯀꯌꯥꯒꯤ ꯃꯊ꯭ꯋꯥꯏ ꯀꯟꯕꯤꯕꯒꯤ ꯄꯨꯏꯅ ꯐꯪꯒꯅꯤ ꯙꯔꯃꯔꯥꯖ꯫ ꯕ꯭ꯔꯤꯀꯣꯗꯣꯔ ꯚꯤꯝꯁꯦꯟꯗ ꯍꯧꯖꯤꯛꯃꯛ ꯌꯥꯊꯪ ꯄꯤꯌꯨ꯫ ꯈꯨꯗꯛ ꯑꯁꯤꯃꯛꯇꯗ ꯄꯥꯄꯤ ꯑꯁ꯭ꯋꯊꯥꯃꯥꯒꯤ ꯃꯀꯣꯛ ꯀꯛꯂꯨ ꯍꯥꯏꯅ ꯌꯥꯊꯪ ꯄꯤꯔꯣ ꯙꯔꯃꯔꯥꯖ꯫ ꯃꯥꯅ ꯃꯥꯅ ꯇꯧꯖꯕ ꯀꯔꯃꯒꯤ ꯐꯣꯜ ꯃꯥꯅ ꯐꯪꯖꯕ ꯇꯥꯔꯦ꯫ ꯗꯥꯗꯥ ꯃꯍꯥꯔꯥꯖ, ꯅꯌꯥꯊꯪ ꯐꯤꯒꯥꯎ ꯁꯥꯅ ꯌꯥꯖꯔꯤ꯫ ꯌꯥꯃꯒꯤ ꯅꯀꯨꯜ꯫ ꯇꯥꯛꯄꯤꯌꯨ ꯗꯥꯗꯥ ꯃꯍꯥꯔꯥꯖ꯫ ꯅꯍꯥꯛ ꯑꯩꯒꯤ ꯁꯥꯔꯊꯤ ꯑꯣꯏꯌꯨ꯫ ꯗ꯭ꯔꯣꯅꯤ ꯑꯁ꯭ꯋꯊꯥꯃꯥꯕꯨ ꯐꯪꯗ꯭ꯔꯤꯕ ꯐꯥꯎꯕ ꯊꯤꯔꯒ ꯃꯀꯣꯛ ꯀꯛꯂꯒ ꯗ꯭ꯔꯧꯄꯗꯤꯗ ꯄꯤꯒꯅꯤ꯫ ꯉꯁꯤ ꯑꯁ꯭ꯋꯊꯥꯃꯥꯕꯨ ꯐꯪꯗ꯭ꯔꯤꯕ ꯐꯥꯎꯕ ꯊꯤꯔꯒ ꯍꯥꯠꯀꯅꯤ꯫ ꯗꯗꯥ ꯃꯍꯥꯔꯥꯖ, ꯗꯗꯥꯏꯃ ꯚꯤꯝꯕꯨ ꯑꯁ꯭ꯋꯊꯥꯃꯥ ꯍꯥꯠꯅꯕ ꯊꯥꯕꯁꯦ ꯑꯃꯨꯛꯇꯪꯒ ꯈꯟꯊꯕꯤꯈꯣ꯫ ꯈꯟꯊꯕ ꯉꯝꯖꯍꯧꯗ꯭ꯔꯦ ꯅꯅꯥꯏ ꯌꯨꯙꯤꯁꯊꯤꯔ꯫ ꯍꯥꯏꯗꯣꯛꯈ꯭ꯔꯦ ꯍꯥꯠꯂꯨꯔꯣ ꯍꯥꯏꯅ ꯍꯦ ꯗꯌꯥꯃꯣꯏ꯫ ꯗ꯭ꯔꯣꯅꯤ ꯑꯁ꯭ꯋꯊꯥꯃꯥ ꯂꯤꯁꯨ ꯍꯩꯕ ꯑꯍꯨꯝꯒꯤ ꯃꯅꯨꯡꯗ ꯑꯃꯅꯤ꯫ ꯑꯀꯟꯕ ꯂꯥꯟꯐꯝꯗ ꯚꯤꯝꯁꯦꯅ ꯑꯁꯣꯊꯃꯥ ꯂꯥꯛꯁꯤꯟꯕ ꯉꯝꯂꯣꯏ꯫ ꯃꯃꯥꯡ ꯃꯇꯝꯒꯤ ꯋꯥꯔꯤ ꯑꯃ ꯂꯤꯖꯒꯦ, ꯇꯥꯕꯤꯌꯨ ꯙꯔꯃꯔꯥꯖ꯫ ꯗ꯭ꯔꯣꯅꯤ ꯑꯁꯣꯊꯃꯥ ꯃꯇꯝ ꯀꯨꯏꯅ ꯕꯣꯟ ꯀꯌꯥ ꯀꯣꯏꯈꯤ꯫ ꯅꯣꯡꯃꯗꯤ ꯗ꯭ꯋꯥꯔꯀꯥꯗ ꯐꯥꯎꯔꯛꯂꯦ꯫ ꯑꯩꯉꯣꯟꯗ ꯅꯥꯄꯜ ꯇꯧꯅ ꯕ꯭ꯔꯍ꯭ꯃꯁꯤꯔ ꯑꯁꯇ꯭ꯔ ꯂꯧꯕꯤꯌꯨ, ꯈꯨꯠꯂꯥꯏ ꯑꯁꯦ ꯃꯔꯣꯜ ꯑꯍꯨꯝ ꯉꯝꯕꯅꯤ꯫ ꯈꯨꯠꯂꯥꯏ ꯑꯁꯤꯒꯤ ꯃꯍꯨꯠ ꯑꯣꯏꯅ ꯑꯩꯒꯤ ꯁꯨꯗꯔꯁꯟ ꯆꯀ꯭ꯔ ꯄꯤꯌꯨ ꯍꯥꯏꯔꯔꯦ꯫ ꯃꯍꯥꯛꯅ ꯍꯥꯏꯕ ꯃꯇꯨꯡ ꯏꯟꯅ ꯃꯇꯧ ꯌꯦꯡꯒꯦ ꯍꯥꯏꯗꯨꯅ ꯅꯪ ꯍꯥꯏꯕ ꯑꯩꯍꯥꯛ ꯌꯥꯔꯦ, ꯂꯧꯔꯣ ꯍꯥꯏꯅ ꯑꯩꯒꯤ ꯁꯨꯗꯔꯁꯟ ꯆꯀ꯭ꯔ ꯄ꯭ꯔꯤꯊꯤ ꯃꯊꯛꯇ ꯊꯝꯂꯦ꯫ ꯃꯍꯥꯛ ꯑꯩꯒꯤ ꯆꯀ꯭ꯔ ꯄ꯭ꯔꯤꯊꯤ ꯃꯊꯛꯇꯒꯤ ꯊꯥꯡꯒꯠꯄ ꯉꯝꯗ꯭ꯔꯦ꯫ ꯃꯇꯝ ꯑꯗꯨꯗ ꯃꯍꯥꯛꯅ ꯍꯥꯏꯔꯛꯏ, "ꯂꯧꯖꯔꯔꯣꯏ ꯆꯀ꯭ꯔ ꯑꯁꯤ, ꯃꯁꯤꯗꯒꯤ ꯍꯦꯟꯕ ꯈꯨꯠꯂꯥꯏ ꯑꯩꯉꯣꯟꯗ ꯂꯩꯔꯤ" ꯍꯥꯏꯔꯛꯂꯦ꯫ ꯃꯇꯝ ꯑꯗꯨꯗ ꯑꯩꯅ ꯑꯁꯣꯊꯃꯥꯗ ꯍꯪꯈꯤ, "ꯅꯍꯥꯛꯅ ꯊꯥꯡꯒꯠꯄ ꯉꯝꯗꯕ ꯑꯩꯒꯤ ꯆꯀ꯭ꯔ ꯀꯔꯤꯒꯤ ꯅꯤꯔꯤꯕꯅꯣ, ꯗ꯭ꯔꯣꯅꯤ?" ꯍꯥꯏꯅ ꯑꯩꯅ ꯍꯪꯖꯕꯗ ꯃꯍꯥꯛꯅ ꯈꯨꯝꯂꯛꯏ, "ꯆꯀ꯭ꯔ ꯂꯧꯊꯣꯛꯂꯕꯗꯤ ꯅꯪꯕꯨ ꯑꯩꯍꯥꯛꯅ ꯁꯣꯏꯗꯅ ꯉꯝꯒꯅꯤ" ꯈꯨꯝꯂꯛꯏ꯫ ꯉꯁꯤ ꯑꯩꯍꯥꯛ ꯈꯪꯂꯦ, ꯈꯨꯠꯂꯥꯏ ꯄꯨꯝꯅꯃꯛꯇꯒꯤ ꯆꯀ꯭ꯔꯅ ꯑꯊꯣꯏꯕꯅꯤ ꯍꯥꯏꯔꯝꯂꯒ ꯗ꯭ꯋꯥꯔꯀꯥꯗꯒꯤ ꯍꯟꯈꯤꯕꯅꯤ, ꯗꯗꯥ ꯃꯍꯥꯔꯥꯖ꯫ ꯗꯌꯥꯃꯣꯏ꯫ ꯕ꯭ꯔꯍ꯭ꯃꯁꯤꯔ ꯑꯁꯇ꯭ꯔ ꯑꯁꯣꯊꯃꯥꯅ ꯃꯇꯝ ꯄꯨꯝꯅꯃꯛꯇ ꯄꯥꯏꯔꯤ꯫ ꯗꯗꯥꯌꯥꯏꯃ ꯁꯣꯏꯗꯅ ꯁꯤꯒꯅꯤ ꯑꯁꯣꯊꯃꯥꯒꯤ ꯃꯈꯨꯠꯇ꯫ ꯔꯤꯁꯤꯀꯦꯁ, ꯄꯨꯝꯅꯃꯛ ꯃꯥꯡꯈ꯭ꯔꯕꯗ ꯍꯤꯡꯂꯨꯕꯒꯤ ꯀꯔꯤ ꯀꯥꯟꯅꯔꯤ? ꯈꯥꯝꯕꯒꯤ ꯃꯍꯨꯠꯇ ꯁꯥꯎꯅꯤꯡꯈꯤꯕꯅ ꯑꯁꯣꯊꯃꯥ ꯍꯥꯠꯂꯨ ꯍꯥꯏꯗꯣꯛꯈ꯭ꯔꯦ꯫ ꯄꯥꯔꯊ ꯑꯔꯖꯨꯟ, ꯅꯪꯒꯤ ꯀꯄꯤꯙꯖ ꯔꯣꯊ ꯊꯧꯔꯥꯡ ꯂꯣꯏꯔꯣ꯫ ꯗꯗꯥ ꯌꯥꯏꯃꯒꯤ ꯃꯊ꯭ꯋꯥꯏ ꯀꯜꯂꯨꯔꯁꯤ꯫ ꯄꯥꯏꯈꯠꯂꯨ ꯒꯥꯟꯗꯤꯕ꯫ ꯁꯣꯍꯗꯦꯕ, ꯗꯗꯥ ꯃꯍꯥꯔꯥꯖꯒꯤ ꯊꯧꯒꯜ ꯇꯧꯔꯣ꯫ ꯑꯩꯈꯣꯏ ꯄꯨꯝꯕ ꯆꯠꯂꯁꯤ ꯕ꯭ꯌꯥꯁ ꯑꯥꯁ꯭ꯔꯝꯗ꯫ ꯅꯅꯥꯏ ꯊꯧꯒꯜ ꯂꯣꯏꯖꯔꯦ ꯖꯅꯥꯔꯗꯟ꯫ ꯂꯦꯡꯈꯠꯄꯤꯔꯣ꯫ ꯎꯔꯕ꯭ꯔꯥ ꯄꯥꯔꯊ? ꯑꯁꯣꯊꯃꯥ ꯂꯤꯔꯨꯡ ꯇꯦꯟ ꯊꯥꯗꯣꯛꯈ꯭ꯔꯦ꯫ ꯀꯨꯠꯁ ꯈꯨꯗꯥ ꯐꯣꯏꯔꯒ ꯃꯈꯨꯠꯇ ꯄꯥꯏꯔꯤꯕꯁꯦ ꯑꯃꯨꯛ ꯍꯟꯅ ꯁꯤꯖꯤꯟꯅꯔꯔꯣꯏ ꯍꯥꯏꯅ ꯋꯥꯁꯛꯈ꯭ꯔꯕ ꯑꯁꯇ꯭ꯔ ꯕꯤꯗ꯭ꯌꯥꯅꯤ꯫ ꯁꯥꯎꯈꯤꯕꯅ ꯃꯟꯇ꯭ꯔ ꯁꯣꯟꯗꯨꯅ ꯍꯨꯡꯀꯥꯔ ꯇꯧꯗꯨꯅ ꯀꯥꯞꯊꯣꯔꯛꯂꯤꯕ ꯀꯨꯠꯁꯒꯤ ꯇꯦꯟꯌꯥꯝꯁꯤꯡ ꯑꯁꯤ ꯎꯔꯕ꯭ꯔꯥ ꯄꯥꯔꯊ? ꯅꯅꯥꯏ ꯎꯖꯔꯦ ꯖꯅꯥꯔꯗꯟ꯫ ꯀꯨꯠꯁꯒꯤ ꯇꯦꯟꯖꯤꯟ ꯃꯌꯥꯝ ꯑꯁꯤꯗꯒꯤ ꯍꯧꯔꯛꯂꯤꯕ ꯄ꯭ꯔꯂꯣꯏ ꯃꯩꯅ ꯗꯗꯥ ꯌꯥꯏꯃꯒ ꯂꯣꯏꯅꯅ ꯄꯨꯝꯅꯃꯛ ꯇꯨꯝꯂꯒꯅꯤ꯫ ꯃꯤꯀꯨꯞ ꯑꯁꯤꯗ ꯅꯍꯥꯛꯀꯤ ꯒꯨꯔꯨ ꯗ꯭ꯔꯣꯅꯥꯆꯥꯔꯖꯅ ꯇꯝꯕꯤꯕ ꯀꯨꯠꯁꯒꯤ ꯇꯦꯟ ꯉꯥꯛꯊꯣꯛꯅꯕ ꯅꯪꯒꯤ ꯇꯦꯟꯗꯣꯡꯗ ꯌꯥꯎꯔꯤꯕ ꯇꯦꯟ ꯁꯟꯙ꯭ꯌꯥꯟ ꯇꯧꯔꯣ꯫ ꯊꯤꯟꯊꯔꯅꯨ꯫ ꯕ꯭ꯔꯍ꯭ꯃꯁꯤꯔ ꯑꯁꯇ꯭ꯔ ꯈꯥꯝꯖꯤꯜꯂꯨ, ꯄ꯭ꯔꯂꯣꯏ ꯑꯣꯏꯗ꯭ꯔꯤꯉꯩ꯫ ꯑꯁꯇ꯭ꯔ ꯒꯨꯔꯨ ꯗ꯭ꯔꯣꯅꯥꯆꯥꯔꯖꯅ ꯇꯝꯕꯤꯕ ꯕ꯭ꯔꯍ꯭ꯃꯁꯤꯔ ꯑꯁꯇ꯭ꯔ ꯃꯥꯡꯍꯟꯅꯕ ꯑꯁꯇ꯭ꯔ ꯁ꯭ꯔꯤ ꯀ꯭ꯔꯤꯁꯅꯒꯤ ꯌꯥꯊꯪ ꯃꯇꯨꯡ ꯏꯟꯅ ꯇꯦꯡꯒꯥ ꯊꯣꯡꯖꯔꯤ꯫ ꯖꯩ ꯒꯨꯔꯨꯗꯦꯕ! ꯀꯥꯜ ꯗꯟꯗꯩ ꯃꯑꯣꯡꯅꯤ꯫ ꯑꯉꯛꯄ ꯇꯦꯟ ꯑꯅꯤ ꯊꯦꯡꯅꯕꯗ ꯁꯪꯒꯥꯏꯁꯦꯜ ꯀꯌꯥ ꯄꯥꯏꯊꯣꯔꯛꯏ꯫ ꯄ꯭ꯔꯂꯣꯏꯒꯤ ꯃꯇꯝꯗ ꯅꯨꯃꯤꯠ 12 ꯊꯣꯛꯄꯒꯨꯝ ꯃꯩꯕꯤ ꯆꯥꯝꯃ ꯆꯥꯝꯃꯅ ꯃꯐꯝ ꯈꯨꯗꯤꯡ ꯄꯥꯏꯔꯦ꯫ ꯕꯣꯟ ꯑꯁꯦ ꯇꯨꯝꯅ ꯆꯥꯛꯂꯛꯂꯤ꯫ ꯏꯁꯤꯡꯅ ꯊꯥꯎ ꯑꯣꯏ, ꯀꯪꯐꯥꯅ ꯗꯣꯁꯤ ꯑꯣꯏꯅ ꯃꯐꯝ ꯈꯨꯗꯤꯡ ꯆꯥꯛꯂꯛꯂꯤ꯫ ꯄ꯭ꯔꯂꯣꯏ ꯃꯇꯝ ꯅꯠꯇꯅ ꯄ꯭ꯔꯂꯣꯏ ꯑꯣꯏꯕ ꯁꯣꯏꯗꯔꯦ꯫ ꯈꯨꯔꯨꯝꯖꯔꯤ, ꯈꯨꯔꯨꯝꯖꯔꯤ ꯍꯦ ꯍꯔꯤ꯫ ꯈꯨꯔꯨꯝꯖꯔꯤ ꯃꯍꯥꯃꯨꯅꯤ ꯕ꯭ꯌꯥꯁꯗꯦꯕ꯫ ꯍꯟꯅ ꯍꯟꯅ ꯈꯨꯔꯨꯝꯖꯔꯤ ꯍꯦ ꯀ꯭ꯔꯤꯁꯅ꯫ ꯄꯥꯔꯊ, ꯑꯔꯖꯨꯟ, ꯗ꯭ꯔꯣꯅꯤ, ꯑꯁ꯭ꯋꯊꯥꯃ, ꯅꯈꯣꯏ ꯑꯅꯤꯒꯤ ꯃꯌꯥꯏꯗ ꯂꯦꯞꯂꯤꯕ ꯑꯩꯒꯤ ꯋꯥ ꯇꯥꯈꯣ꯫ ꯅꯈꯣꯏ ꯑꯅꯤꯒꯤ ꯄ꯭ꯔꯂꯣꯏ ꯑꯣꯏꯔꯒꯗꯕ ꯇꯦꯟ ꯈꯨꯗꯛ ꯑꯁꯤꯗ ꯍꯟꯖꯤꯟꯅꯔꯣ, ꯅꯠꯇ꯭ꯔꯕꯗꯤ ꯇꯥꯏꯕꯪ ꯑꯁꯦ ꯃꯥꯡꯂꯒꯅꯤ ꯃꯇꯝ ꯅꯠꯇꯅ꯫ ꯀꯔꯤꯒꯤꯗꯃꯛꯇ ꯈꯨꯠꯁꯦꯝ ꯑꯁꯤ ꯃꯥꯡꯅꯅꯕ ꯄ꯭ꯔꯂꯣꯏꯒꯤ ꯃꯩ ꯆꯨꯈꯠꯂꯤ? ꯄꯥꯔꯊ, ꯑꯔꯖꯨꯟ, ꯗ꯭ꯔꯣꯅꯤ, ꯑꯁ꯭ꯋꯊꯥꯃ, ꯅꯁꯥ ꯅꯁꯥꯒꯤ ꯈꯨꯠꯂꯥꯏ ꯍꯟꯖꯤꯟꯅꯔꯣ꯫ ꯈꯨꯔꯨꯝꯖꯔꯤ ꯇꯣꯜꯂꯕ ꯄꯥꯔꯊꯅ꯫ ꯑꯁ꯭ꯋꯊꯥꯃꯥꯒꯤ ꯇꯦꯟ ꯍꯟꯖꯤꯟꯅꯕ ꯇꯥꯛꯄꯤꯌꯨ ꯃꯍꯥꯃꯨꯅꯤ꯫ ꯗ꯭ꯔꯣꯅꯤ, ꯑꯁ꯭ꯋꯊꯥꯃ, ꯅꯍꯥꯛꯀꯤ ꯕ꯭ꯔꯍ꯭ꯃꯁꯤꯔ ꯑꯁꯇ꯭ꯔ ꯈꯨꯗꯛ ꯑꯁꯤꯗ ꯍꯟꯖꯤꯜꯂꯨ꯫ ꯇꯥꯏꯕꯪ ꯑꯁꯤ ꯃꯥꯡꯅꯅꯕ ꯀꯔꯤꯒꯤ ꯑꯁꯤꯒꯨꯝꯕ ꯈꯨꯠꯂꯥꯏ ꯁꯤꯖꯤꯟꯅꯔꯤ? ꯑꯊꯣꯏꯕ ꯃꯨꯅꯤ ꯕ꯭ꯌꯥꯁꯗꯦꯕ, ꯁꯥꯎꯕꯗꯒꯤ ꯈꯟꯊꯍꯧꯗꯅ ꯕ꯭ꯔꯍ꯭ꯃꯁꯤꯔ ꯀꯥꯞꯊꯣꯛꯈ꯭ꯔꯦ꯫ ꯄꯥꯟꯗꯣꯞ ꯍꯥꯠꯂꯒ ꯑꯩꯒꯤ ꯑꯁꯇ꯭ꯔ ꯍꯟꯖꯤꯟꯖꯔꯒꯦ꯫ ꯅꯪꯒꯤ ꯕ꯭ꯔꯍ꯭ꯃꯁꯤꯔꯅ ꯎꯠꯇꯔꯥꯒꯤ ꯒꯔꯚꯗ ꯂꯩꯔꯤꯕ ꯑꯉꯥꯡ ꯑꯗꯨ ꯍꯥꯠꯂꯒ ꯅꯪꯒꯤ ꯑꯁꯇ꯭ꯔ ꯍꯟꯖꯤꯜꯂꯨ꯫ ꯄꯥꯔꯊ, ꯅꯪꯒꯤ ꯕ꯭ꯔꯍ꯭ꯃꯥꯁꯇ꯭ꯔ ꯍꯟꯖꯤꯜꯂꯨ꯫ ꯍꯦ ꯗꯦꯕ, ꯗ꯭ꯔꯣꯅꯤ, ꯑꯁ꯭ꯋꯊꯥꯃ ꯃꯀꯣꯛ ꯀꯛꯇ꯭ꯔꯤ ꯃꯈꯩ ꯅꯅꯥꯏ ꯄꯥꯔꯊꯒꯤ ꯇꯦꯟ ꯍꯟꯖꯤꯜꯂꯨ ꯍꯥꯏꯅ ꯇꯥꯛꯄꯤꯔꯅꯨ ꯃꯍꯥꯃꯨꯅꯤ꯫ ꯑꯩꯒꯤ ꯋꯥ ꯇꯥꯎ꯫ ꯅꯪꯒꯤ ꯌꯥꯏꯐꯅꯕ ꯑꯅꯤ ꯗ꯭ꯔꯣꯅꯤ, ꯑꯁ꯭ꯋꯊꯥꯃ, ꯅꯍꯥꯛꯀꯤ ꯁꯤꯔꯣꯃꯅꯤ ꯄꯥꯔꯊꯗ ꯄꯤꯔꯒ ꯅꯔꯥꯟ ꯉꯥꯛꯄꯤꯅꯕ ꯍꯥꯏꯖꯧ꯫ ꯃꯅꯤ ꯂꯧꯕ ꯃꯇꯝꯗ ꯅꯔꯨ ꯀꯣꯛꯀꯅꯤ, ꯃꯗꯨꯅ ꯅꯉꯛ ꯀꯛꯄꯒ ꯑꯃꯠꯇꯅꯤ꯫ ꯍꯦ ꯀ꯭ꯔꯤꯁꯅ, ꯖꯒꯠꯀꯤ ꯃꯄꯨ, ꯎꯠꯇꯔꯥꯒꯤ ꯒꯔꯚꯅꯨꯡꯒꯤ ꯑꯉꯥꯡ ꯕ꯭ꯔꯍ꯭ꯃꯁꯤꯔꯅ ꯍꯥꯠꯈ꯭ꯔꯕꯁꯨ, ꯍꯦ ꯑꯟꯇꯔꯖꯥꯃꯤ, ꯅꯍꯥꯛꯅ ꯑꯉꯥꯡꯒꯤ ꯃꯁ꯭ꯋꯥꯏ ꯑꯃꯨꯛ ꯍꯟꯅ ꯄꯤꯅꯕꯤꯌꯨ, ꯍꯦ ꯍꯔꯤ꯫ ꯃꯍꯥꯃꯨꯅꯤ ꯕ꯭ꯌꯥꯁꯗꯦꯕꯒꯤ ꯌꯥꯊꯪ ꯑꯗꯨꯃꯛ ꯀ꯭ꯔꯤꯁꯅ ꯑꯩꯅ ꯄꯥꯡꯊꯣꯛꯂꯒꯅꯤ꯫ ꯍꯦ ꯖꯅꯥꯔꯗꯟ, ꯅꯅꯥꯏ ꯚꯤꯝꯅ ꯄꯥꯄꯤ ꯑꯁ꯭ꯋꯊꯥꯃꯥꯒꯤ ꯃꯀꯣꯛ ꯀꯛꯂꯒ ꯄꯟꯆꯥꯂꯤꯅꯤ ꯗ꯭ꯔꯧꯄꯗꯤꯗ ꯄꯤꯒꯦ ꯍꯥꯏꯅ ꯅꯃꯥꯡꯃꯛꯇꯗ ꯋꯥꯁꯛꯆꯈꯤꯕ ꯅꯠꯇ꯭ꯔꯅꯦ, ꯀ꯭ꯔꯤꯁꯅ? ꯗꯗꯥ ꯌꯥꯏꯃ, ꯃꯍꯥꯃꯨꯅꯤ ꯕ꯭ꯌꯥꯁꯗꯦꯕꯅ ꯇꯥꯛꯄꯤꯕ ꯑꯆꯨꯝꯕꯅꯤ꯫ ꯃꯔꯨ ꯀꯣꯛꯄꯒ ꯃꯊ꯭ꯋꯥꯏ ꯂꯧꯕꯒ ꯆꯞ ꯃꯥꯟꯅꯩ꯫ ꯃꯃꯥꯡ ꯃꯇꯝꯗꯁꯨ ꯖꯌꯗ꯭ꯔꯊꯒꯤ ꯃꯔꯨ ꯀꯣꯛꯂꯒ ꯗꯗꯥ ꯃꯍꯥꯔꯥꯖꯅ ꯃꯊ꯭ꯋꯥꯏꯗꯤ ꯀꯟꯕꯤꯈꯤ꯫ ꯆꯨꯝꯃꯤ꯫ ꯃꯔꯨ ꯀꯣꯛꯂꯒ ꯃꯊ꯭ꯋꯥꯏ ꯀꯟꯕꯤꯈꯤ ꯖꯌꯗ꯭ꯔꯊꯒꯤ꯫ ꯄꯥꯄꯤ, ꯕ꯭ꯔꯥꯍꯃꯟ ꯑꯣꯏꯔꯒ ꯁꯥꯒꯤ ꯂꯤꯆꯠ ꯆꯠꯇꯨꯅ ꯇꯨꯝꯂꯤꯕ ꯏꯆꯥ ꯃꯉꯥꯒ ꯂꯣꯏꯅꯅ ꯁꯦꯅꯥ ꯇꯦꯡꯒꯣꯜ ꯄꯨꯝꯅꯃꯛ ꯇꯨꯝꯅ ꯍꯥꯠꯄꯒꯤ ꯃꯍꯩ ꯑꯩꯒꯤ ꯅꯥꯀꯟꯗ ꯌꯦꯞꯂꯤꯕ ꯊꯧꯔꯕ ꯁꯣꯔꯤ ꯑꯁꯤꯅ ꯅꯔꯨ ꯀꯣꯛꯂꯒ ꯅꯀꯣꯛ ꯃꯅꯨꯡꯗ ꯊꯝꯂꯤꯕ ꯁꯤꯔꯣꯃꯅꯤ ꯑꯁꯦ ꯀꯣꯊꯣꯛꯂꯒꯦ꯫ ꯗ꯭ꯔꯧꯄꯗꯤꯗ ꯄꯤꯗꯨꯅ ꯑꯩꯒꯤ ꯋꯥꯁꯛ ꯉꯥꯛꯂꯒꯦ꯫ ꯅꯔꯨ ꯀꯣꯛꯄꯁꯦ ꯅꯨꯡꯉꯥꯏꯅꯕ ꯅꯁꯝ ꯑꯗꯨ ꯏꯈꯨꯠ ꯑꯅꯤ ꯑꯁꯤ ꯆꯪꯗꯨꯅ ꯄꯦꯟ ꯍꯥꯟꯅ ꯐꯣꯏꯗꯣꯛꯂꯒꯦ꯫ ꯖꯥꯏ ꯀ꯭ꯔꯤꯁꯅ! ꯈꯪꯕ꯭ꯔꯥ? ꯀꯔꯝ ꯇꯧꯏ ꯄꯥꯄꯤ? ꯌꯦꯡꯕꯗ ꯐꯖꯔꯦ꯫ ꯑꯩꯒꯤ ꯊꯧꯔꯕ ꯁꯣꯔꯤ ꯑꯁꯤꯅ ꯅꯀꯣꯛꯇ ꯌꯥꯎꯔꯤꯕ ꯁꯤꯔꯣꯃꯅꯤ ꯑꯁꯤ ꯀꯣꯛꯂꯒꯦ꯫ ꯑꯁ꯭ꯋꯊꯥꯃ, ꯅꯪꯅ ꯇꯧꯖꯕ ꯀꯟꯃꯒꯤ ꯃꯍꯩ, ꯅꯪꯒꯤ ꯍꯛꯆꯥꯡꯗ ꯖꯤꯕꯅ ꯂꯩꯔꯤ ꯃꯈꯩ ꯅꯪꯒꯤ ꯁꯤꯔꯣꯃꯅꯤ ꯑꯃꯨꯛ ꯍꯟꯅ ꯐꯪꯂꯔꯣꯏ꯫ ꯆꯍꯤ ꯂꯤꯁꯤꯡ ꯀꯌꯥ ꯅꯀꯣꯛ ꯊꯛꯁꯤꯗ ꯈꯥꯡꯕ ꯉꯝꯗ꯭ꯔꯕ ꯃꯩꯁꯥ ꯂꯥꯡꯂꯒꯅꯤ꯫ ꯅꯪꯒꯤ ꯃꯩꯁꯥꯗꯨ ꯀꯣꯛꯅꯕ ꯃꯥꯂꯦꯝꯗ ꯂꯩꯔꯤꯕ ꯃꯤꯑꯣꯏꯕꯁꯤꯡꯅ ꯃꯀꯣꯛꯇ ꯊꯥꯎ ꯇꯩꯕ ꯃꯇꯝꯗ ꯅꯪꯒꯤ ꯅꯃꯤꯡ ꯁꯣꯟꯗꯨꯅ ꯃꯈꯨꯠꯇꯒꯤ ꯊꯥꯎ ꯑꯍꯨꯝꯂꯛ ꯀꯥꯞꯊꯣꯛꯄ ꯑꯣꯏꯁꯅꯨ꯫ ꯃꯥꯂꯦꯝꯗ ꯇꯥꯕ ꯊꯥꯎ ꯑꯗꯨꯅ ꯅꯍꯥꯛꯀꯤ ꯃꯩꯁꯥ ꯀꯣꯛꯄ ꯑꯣꯏꯖꯔꯣ꯫ ꯊꯥꯎ ꯇꯩꯕ ꯃꯇꯝꯗ ꯅꯍꯥꯛꯀꯤ ꯅꯃꯤꯡ ꯁꯣꯟꯗ꯭ꯔꯕ ꯃꯤꯁꯤꯡꯗꯣ ꯕ꯭ꯔꯍ꯭ꯃꯕꯣꯗ ꯄꯥꯞ ꯄꯨꯕ ꯑꯣꯏꯔꯁꯅꯨ꯫ ꯀꯔꯤ? ꯀꯔꯤ ꯍꯥꯏꯕ ꯁꯟꯖꯣꯏ? ꯐꯠꯇ꯭ꯔꯕ ꯚꯤꯝꯁꯦꯅ ꯑꯩꯒꯤ ꯊꯋꯥꯏ ꯑꯣꯏꯔꯤꯕ ꯗꯨꯔꯖꯣꯙꯟ ꯃꯈꯨꯅꯤ ꯌꯩꯈꯥꯏꯗꯨꯅ ꯃꯅꯥꯎ 99ꯒ ꯂꯣꯏꯅꯅ ꯏꯆꯥ 100 ꯇꯨꯝꯅ ꯍꯥꯠꯈ꯭ꯔꯕ꯫ ꯃꯍꯥꯔꯥꯖ꯫ ꯑꯩꯒꯤ ꯅꯥꯀꯣꯡ ꯑꯁꯤꯗ ꯍꯧꯖꯤꯛ ꯐꯥꯎꯕ ꯃꯤꯒꯤ ꯏ ꯊꯛꯄ ꯍꯤꯡꯆꯥꯕ ꯚꯤꯝꯅ ꯗꯨꯁꯥꯁꯟꯒꯤ ꯃꯊꯕꯥꯛ ꯁꯦꯒꯥꯏꯔꯒ ꯉꯪꯗꯨꯅ ꯏ ꯊꯛꯈꯤꯕꯒꯤ ꯈꯣꯟꯖꯦꯜ ꯍꯧꯖꯤꯛ ꯐꯥꯎꯕ ꯇꯥꯔꯤ꯫ ꯃꯍꯥꯔꯥꯖ꯫ ꯂꯩꯃꯥꯏꯗ ꯑꯣꯟꯗꯨꯅ ꯂꯩꯔꯕ ꯏꯆꯥ ꯗꯨꯔꯖꯣꯙꯟꯒꯤ ꯄꯗꯃꯔꯥꯒ ꯃꯅꯤꯅ ꯂꯩꯇꯦꯡꯕ ꯀꯤꯔꯤꯇꯤ ꯎꯞꯂꯤꯕ ꯅꯤꯡꯊꯤꯖꯔꯕ ꯃꯌꯥ ꯑꯃꯒꯤ ꯃꯀꯣꯛꯇ ꯍꯧꯅ ꯈꯪꯗꯕ ꯚꯤꯝꯒꯤ ꯕ꯭ꯔꯖꯒ ꯃꯥꯟꯅꯔꯕ ꯃꯈꯣꯡꯅ ꯅꯦꯠꯈꯥꯏꯈꯤꯕꯒꯤ ꯃꯈꯣꯜ ꯑꯩꯒꯤ ꯅꯥꯀꯣꯡ ꯑꯁꯤꯗ ꯇꯠꯇꯅ ꯇꯥꯔꯤ, ꯁꯟꯖꯣꯏ꯫ ꯃꯍꯥꯔꯥꯖ, ꯃꯃꯥꯡ ꯃꯇꯝꯗ ꯃꯍꯥꯔꯥꯖꯅ ꯇꯧꯈꯤꯕ ꯃꯍꯥꯔꯥꯖꯒꯤ ꯀꯔꯃꯒꯤ ꯃꯍꯩ ꯃꯍꯥꯔꯥꯖꯅ ꯐꯪꯕ ꯇꯥꯕꯅꯤ, ꯃꯍꯥꯔꯥꯖ꯫ ꯑꯩꯅ ꯇꯧꯖꯕ ꯀꯔꯃ, ꯑꯩꯅ ꯇꯧꯖꯕ ꯀꯔꯃꯒꯤ ꯐꯣꯜ ꯑꯩ 100 ꯃꯔꯨꯞ ꯃꯄꯥꯡ ꯄꯨꯝꯅꯃꯛꯀ ꯂꯣꯏꯅꯅ ꯀꯨꯔꯨ ꯁꯥꯒꯩ ꯇꯨꯝꯂꯦ꯫ ꯀꯔꯤꯒꯨꯝꯕ ꯃꯇꯝꯗ ꯃꯥꯏꯊꯤꯕ ꯂꯩꯇ꯭ꯔꯕ ꯚ꯭ꯔꯤꯒꯨꯔꯥꯝꯕꯨ ꯉꯝꯕ ꯚꯤꯁꯃꯗꯦꯕ ꯑꯔꯖꯨꯟꯅ ꯍꯥꯠꯈ꯭ꯔ ꯇꯥꯕꯗ ꯑꯩ ꯉꯛꯄꯅ ꯊꯦꯡꯈꯤꯕꯅꯤ꯫ ꯃꯤꯠꯅ ꯀꯨꯞꯄꯗ ꯄ꯭ꯔꯤꯊꯤꯕꯤ ꯄꯨꯝꯕ ꯃꯥꯏꯊꯤꯕ ꯄꯤꯕ ꯉꯝꯕ ꯑꯁꯇ꯭ꯔ ꯒꯨꯔꯨ ꯗ꯭ꯔꯣꯅꯥꯆꯥꯔꯖ ꯑꯔꯖꯨꯟꯅ ꯇꯔꯥꯏꯅ ꯍꯥꯠꯈ꯭ꯔꯦ꯫ ꯄꯣꯛꯄꯗꯒꯤ ꯕ꯭ꯔꯖ ꯆꯪꯗꯕ ꯀꯄꯠ ꯆꯀꯨꯟꯗꯣꯟ ꯂꯣꯏꯅꯔꯛꯄ ꯀꯔꯅꯒ ꯂꯣꯏꯅꯅ ꯈꯦꯇ꯭ꯔꯤꯒꯤ ꯑꯀꯟꯕ ꯄꯨꯝꯅꯃꯛꯀ ꯂꯣꯏꯅꯅ ꯁꯥꯒꯩ ꯇꯨꯝꯅ ꯚꯤꯝꯅ ꯑꯔꯖꯨꯟꯅ ꯍꯥꯠꯈ꯭ꯔꯦ꯫ ꯑꯩꯃꯨꯛ ꯋꯥꯕ ꯇꯥꯏꯕꯪꯗ ꯀꯅꯥ ꯂꯩꯔꯔꯣꯏ꯫ ꯁꯤꯔꯕ ꯃꯇꯝꯗ ꯑꯩꯒꯤ ꯑꯋꯥꯕꯁꯤ ꯀꯣꯛꯂꯒꯅꯤ꯫ ꯀꯅꯥ ꯂꯩ? ꯑꯩꯕꯨ ꯂꯥꯟꯐꯝꯗ ꯄꯨꯔꯣ꯫ ꯀꯗꯥꯏ ꯑꯩꯒꯤ ꯂꯤꯔꯨꯡ ꯇꯦꯟꯗꯣꯡ? ꯑꯔꯖꯨꯟꯕꯨ ꯃꯀꯣꯛ ꯀꯛꯂꯒ ꯍꯥꯠꯀꯅꯤ꯫ ꯚꯤꯝꯕꯨꯅ ꯁꯥꯃꯨ ꯑꯖꯨꯠ ꯑꯃ ꯀꯜꯂꯕ ꯄꯥꯃꯣꯝ ꯑꯅꯤ ꯑꯁꯤꯅ ꯆꯞꯈꯥꯏꯅ ꯍꯥꯠꯂꯒ ꯏꯆꯥꯁꯤꯡꯒꯤ ꯃꯩꯁꯥ ꯀꯣꯛꯂꯒꯦ꯫ ꯀꯗꯥꯏ ꯑꯩꯒꯤ ꯂꯤꯔꯨꯡ ꯇꯦꯟꯗꯣꯡ? ꯇꯞꯊꯧ, ꯇꯞꯊꯧ, ꯅꯤꯡꯊꯧꯔꯦꯜ꯫ ꯕꯦꯗ ꯁꯥꯁꯇ꯭ꯔꯒ ꯂꯣꯏꯅꯅ ꯑꯥꯒꯝ ꯅꯤꯒꯝ ꯄꯨꯔꯥꯟ ꯄꯨꯝꯅꯃꯛ ꯈꯪꯂꯕ ꯅꯍꯥꯛꯅ ꯅꯆꯥꯒꯤ ꯃꯩꯅ ꯀꯔꯤꯒꯤ ꯒ꯭ꯌꯥꯟ ꯃꯥꯡꯕꯒꯦ? ꯗꯦꯕ ꯔꯤꯁꯤ ꯅꯥꯔꯗꯅ ꯍꯥꯏꯈꯤꯕ, ꯚꯤꯁꯃꯗꯦꯕꯅ ꯀꯌꯥꯔꯛ ꯈꯥꯝꯈꯤꯕ, ꯃꯃꯥ ꯏꯕꯦꯝꯃ ꯒꯟꯙꯥꯔꯤꯅ ꯂꯥꯟꯖꯗꯕ ꯄꯥꯟꯗꯕ ꯀꯥꯈꯠꯅꯒꯅꯨ ꯍꯟꯅ ꯍꯟꯅ ꯍꯥꯏꯈꯤꯕꯅꯤ꯫ ꯗ꯭ꯔꯣꯟ, ꯀ꯭ꯔꯤꯞ, ꯕꯩꯁꯅꯕ ꯕꯤꯗꯨꯔꯅꯆꯤꯡꯕ ꯒꯨꯔꯨꯖꯣꯟꯁꯤꯡꯒꯤ ꯃꯋꯥ ꯇꯥꯈꯤꯗꯕ ꯅꯆꯥ ꯗꯨꯔꯖꯣꯙꯅꯤ꯫ ꯂꯥꯟꯐꯝ ꯑꯁꯦ ꯊꯣꯛꯇꯅꯕ, ꯄꯨꯝꯅꯃꯛꯀꯤ ꯌꯥꯏꯐꯅꯕ ꯖꯒꯠꯀꯤ ꯃꯄꯨ ꯘꯅꯁ꯭ꯌꯥꯝ ꯃꯁꯥꯃꯛꯅ ꯄꯥꯟꯗꯕꯀꯤ ꯔꯥꯖ꯭ꯌ ꯅꯤꯕ ꯂꯥꯛꯈꯤꯕꯅꯤ꯫ ꯉꯛꯆꯥꯎ ꯊꯦꯛꯄ ꯅꯆꯥ ꯗꯨꯔꯖꯣꯙꯟꯒꯤ ꯃꯔꯥꯜꯅ ꯅꯆꯥ 100ꯗ ꯅꯠꯇꯅ ꯃꯥꯂꯦꯝꯒꯤ ꯑꯀꯟꯕ ꯄꯨꯝꯅꯃꯛꯀ ꯂꯣꯏꯅꯅ ꯁꯥꯒꯩ ꯄꯨꯝꯕ ꯇꯨꯝꯈ꯭ꯔꯦ꯫ ꯂꯥꯟꯖꯗꯕ ꯄꯥꯟꯗꯕꯅ ꯃꯥꯏ ꯄꯥꯛꯈꯤꯕꯗ ꯀꯔꯤꯒꯤꯗꯃꯛꯇ ꯅꯤꯡꯊꯧꯔꯦꯜ ꯅꯍꯥꯛꯅ ꯋꯥꯔꯤ? ꯃꯥꯂꯦꯝ ꯄꯨꯝꯕꯅ ꯅꯍꯥꯛꯄꯨ ꯅꯣꯛꯅꯈꯤꯒꯅꯤ꯫ ꯈꯨꯔꯨꯝꯖꯔꯤ, ꯇꯣꯜꯂꯕ ꯃꯤꯇꯥꯡꯕ ꯙ꯭ꯔꯤꯇꯔꯥꯁꯇ꯭ꯔꯅ ꯑꯊꯣꯏꯕ ꯃꯨꯅꯤ ꯕ꯭ꯌꯥꯁ ꯗꯦꯕꯒꯤ ꯆꯣꯔꯣꯟꯗ꯫ ꯀꯅꯥ ꯂꯩ? ꯄꯨꯖꯥꯒꯤ ꯄꯣꯠꯂꯝ ꯁꯨꯅ ꯏꯈꯨꯠꯇ ꯄꯤꯌꯨ꯫ ꯀꯗꯥꯏ? ꯂꯧꯕꯤꯌꯨ ꯇꯣꯜꯂꯕꯒꯤ ꯄꯨꯖꯥ꯫ ꯏꯆꯥꯒꯤ ꯃꯩꯅ ꯊꯃꯣꯏꯅꯨꯡꯗ ꯄ꯭ꯔꯂꯣꯏꯒꯤ ꯃꯇꯣꯒꯨꯝ ꯆꯥꯛꯂꯦ ꯃꯨꯅꯤꯗꯦ꯫ ꯁ꯭ꯔꯥꯗ ꯇꯔꯄꯣꯟ ꯇꯧꯕꯤꯅꯕ ꯏꯆꯥ ꯑꯃꯇꯪ ꯐꯥꯎꯕ ꯂꯩꯇꯦ꯫ ꯍꯤꯡꯕꯒꯤ ꯀꯔꯤ ꯀꯥꯟꯅꯔꯤ? ꯀꯔꯤꯒꯤꯅꯣ? ꯀꯔꯤꯒꯤꯅꯣ ꯑꯩꯅ ꯍꯧꯖꯤꯛ ꯐꯥꯎꯕ ꯁꯤꯗ꯭ꯔꯤꯕ? ꯁꯤꯔꯕ ꯃꯇꯝꯗ ꯀꯣꯛꯀꯅꯤ ꯏꯆꯥꯁꯤꯡꯒꯤ ꯃꯩꯆꯥꯛꯁꯦ꯫ ꯏꯄꯥꯒꯤ ꯗꯨꯔꯖꯣꯙꯟ, ꯗꯨꯁꯥꯁꯣꯟ, ꯃꯤꯇꯥꯡꯕ ꯅꯄꯥꯏꯕꯨ ꯊꯥꯗꯣꯛꯂꯝꯂꯒ ꯃꯐꯝ ꯀꯗꯥꯏꯗ ꯆꯠꯂꯕꯒꯦ ꯅꯆꯤꯟ ꯅꯅꯥꯎ 100? ꯍꯦ ꯃꯍꯥꯔꯥꯖ, ꯀꯔꯤꯒꯤ ꯑꯗꯨꯝꯅ ꯀꯞꯂꯤꯕ? ꯑꯔꯤꯕ ꯎꯅꯥ ꯀꯦꯜꯂꯒ ꯑꯅꯧꯕ ꯌꯦꯅꯤꯡ ꯑꯃꯨꯛ ꯍꯨꯟꯕꯅꯤ꯫ ꯄꯣꯛꯂꯕꯗꯤ ꯁꯤꯕ ꯁꯣꯏꯗ꯭ꯔꯕꯅꯤ꯫ ꯄꯣꯛꯄ ꯁꯤꯕ ꯍꯥꯏꯕꯁꯦ ꯇꯥꯏꯕꯪꯒꯤ ꯈꯨꯠꯁꯦꯝ꯫ ꯀꯅꯥꯅ ꯀꯅꯥꯕꯨ ꯊꯤꯡꯕ ꯉꯝꯂꯣꯏ꯫ ꯅꯖꯥ ꯏꯕꯨꯡꯉꯣ ꯗꯨꯔꯖꯣꯙꯟꯒꯤ ꯋꯥꯔꯤꯁꯦ ꯃꯨꯟꯅ ꯇꯥꯔꯣ ꯅꯤꯡꯊꯧꯔꯦꯜ꯫ ꯅꯣꯡꯃꯒꯤ ꯅꯨꯃꯤꯠ ꯑꯃꯗ ꯑꯩꯍꯥꯛ ꯕ꯭ꯔꯍ꯭ꯃꯂꯣꯛꯇ ꯆꯠꯂꯤ꯫ ꯅꯥꯔꯗꯅꯆꯤꯡꯕ ꯃꯨꯅꯤ ꯀꯌꯥꯁꯨ ꯂꯩꯔꯝꯃꯤ꯫ ꯃꯥꯂꯦꯝ ꯂꯩꯃꯅ ꯃꯥꯒꯤ ꯑꯔꯨꯝꯕ ꯚꯥꯔ ꯀꯣꯛꯄꯤꯅꯕ ꯁ꯭ꯔꯤ ꯍꯔꯤꯒꯤ ꯆꯣꯔꯣꯟꯗ ꯀꯞꯆꯔꯝꯃꯤ꯫ ꯃꯇꯝ ꯑꯗꯨꯗ ꯁ꯭ꯔꯤ ꯍꯔꯤꯒꯤ ꯈꯣꯏꯊꯨꯝꯂꯕ ꯃꯄꯥꯎꯅ ꯇꯥꯛꯄꯤꯈꯤ, ꯅꯤꯡꯊꯧꯔꯦꯜ ꯙ꯭ꯔꯤꯇꯔꯥꯁꯇ꯭ꯔꯒꯤ ꯃꯕꯨꯛ ꯐꯠꯇ꯭ꯔꯕ ꯗꯨꯔꯖꯣꯙꯟ ꯀꯧꯕ ꯃꯆꯥ ꯑꯃ ꯃꯅꯥꯎ 99ꯅ ꯃꯇꯦꯡ ꯄꯥꯡꯗꯨꯅ ꯀꯨꯔꯨ ꯁꯥꯒꯩꯗ ꯉꯥꯜꯂꯒꯅꯤ꯫ ꯀꯨꯔꯨ ꯄꯥꯟꯗꯨ ꯆꯟꯗ꯭ꯔꯕꯪꯁꯗ ꯅꯨꯃꯤꯠ ꯀꯨꯝꯅ ꯉꯥꯜꯂꯅꯤ꯫ ꯄꯥꯟꯗꯨꯒꯤ ꯃꯆꯥ ꯃꯉꯥ ꯗꯦꯕꯇꯥꯁꯤꯡꯒ ꯃꯥꯟꯅꯒꯅꯤ꯫ ꯒꯣꯕꯤꯟꯗꯅ ꯃꯈꯣꯏꯒꯤ ꯃꯤꯆꯪ ꯑꯣꯏꯒꯅꯤ꯫ ꯂꯩꯕꯥꯛ ꯃꯨꯟꯅꯕꯒꯤ ꯀꯨꯔꯨꯈꯦꯇ꯭ꯔꯗ ꯑꯆꯧꯕ ꯂꯥꯟꯖꯥꯎ ꯊꯦꯡꯅꯗꯨꯅ ꯈꯦꯇ꯭ꯔꯤ ꯄꯨꯝꯅꯃꯛ ꯗꯨꯔꯖꯣꯙꯟꯅ ꯃꯔꯝ ꯑꯣꯏꯗꯨꯅ ꯇꯨꯝꯂꯕ ꯃꯇꯝꯗ ꯕꯁꯨꯃꯇꯤ ꯅꯍꯥꯛꯀꯤ ꯑꯔꯨꯝꯕ ꯄꯨꯝꯅꯃꯛ ꯀꯣꯛꯀꯅꯤ꯫ ꯃꯨꯅꯤꯗꯦꯕ꯫ ꯃꯥꯂꯦꯝꯒꯤ ꯑꯔꯨꯝꯕ ꯀꯣꯛꯅꯅꯕ ꯀꯂꯤ ꯀꯧꯕ ꯂꯥꯏꯅ ꯗꯨꯔꯖꯣꯙꯟ ꯀꯧꯗꯨꯅ ꯐꯠꯇꯕ ꯊꯕꯛ ꯇꯦꯡꯕꯥꯡꯅꯕ ꯃꯅꯥꯎ ꯃꯊꯨꯗ꯭ꯔꯥ ꯃꯥꯄꯟꯒ ꯂꯣꯏꯅꯅ ꯒꯟꯙꯥꯔꯤꯒꯤ ꯁꯤꯌꯣꯝꯗ ꯄꯣꯛꯂꯕꯅꯤ꯫ ꯅꯤꯡꯊꯧꯔꯦꯟ, ꯑꯋꯥꯕ ꯄꯨꯝꯅꯃꯛ ꯊꯥꯗꯣꯛꯂꯣ, ꯄꯨꯝꯅꯃꯛ ꯇꯨꯝꯈ꯭ꯔꯦ꯫ ꯄꯥꯟꯗꯣꯞ ꯃꯥꯏꯀꯩꯗ ꯍꯧꯖꯤꯛ ꯍꯤꯡꯍꯧꯔꯤꯕ ꯖꯒꯠꯀꯤ ꯃꯄꯨ ꯁ꯭ꯔꯤꯀ꯭ꯔꯤꯁꯅ ꯖꯗꯨꯕꯤꯔ ꯁꯥꯏꯠꯀꯤ ꯃꯅꯥꯏ ꯄꯥꯟꯗꯣꯞ ꯃꯉꯥ, ꯀꯧꯔꯕ ꯃꯥꯏꯀꯩꯗ ꯍꯤꯡꯍꯧꯔꯤꯕꯅ ꯀ꯭ꯔꯤꯄꯥꯆꯥꯔꯖ, ꯀ꯭ꯔꯤꯇꯕꯔꯃꯥ, ꯑꯁ꯭ꯋꯊꯥꯃꯥ꯫ ꯀ꯭ꯔꯤꯄꯥꯆꯥꯔꯖ ꯍꯁꯇꯤꯅꯥꯗ ꯍꯜꯂꯛꯂꯦ, ꯀ꯭ꯔꯤꯇꯕꯔꯃꯥ ꯗ꯭ꯋꯥꯔꯤꯀꯥ ꯌꯧꯈ꯭ꯔꯦ, ꯑꯁ꯭ꯋꯊꯥꯃꯥ ꯃꯍꯥꯛꯀꯤ ꯀꯟꯕꯒꯤ ꯐꯣꯟꯅ ꯃꯀꯣꯛ ꯊꯛꯇ ꯉꯥꯜꯂꯝꯕ ꯁꯤꯔꯣꯃꯅꯤ ꯄꯥꯟꯗꯣꯞꯇ ꯁꯤꯟꯅꯔꯒ ꯃꯊ꯭ꯋꯥꯏ ꯍꯤꯡꯖꯗꯨꯅ ꯑꯩꯒꯤ ꯑꯥꯁ꯭ꯔꯝꯗ ꯇꯣꯞ ꯇꯧꯗꯨꯅ ꯃꯥꯒꯤ ꯑꯋꯥꯕ ꯃꯩꯆꯥꯛ ꯈꯥꯡꯂꯤ꯫ ꯍꯧꯖꯤꯛꯇꯤ ꯅꯤꯡꯊꯧꯔꯦꯟ ꯙꯔꯃꯔꯥꯖ ꯌꯨꯙꯤꯁꯇꯤꯔꯗ ꯔꯥꯖ꯭ꯌ ꯄꯨꯝꯕ ꯁꯤꯟꯅꯔꯝꯂꯣ, ꯕꯅꯕꯥꯁꯀꯤ ꯃꯇꯝ ꯑꯣꯏꯔꯦ ꯅꯍꯥꯛꯇꯤ꯫ ꯑꯩꯍꯥꯛ ꯆꯠꯂꯦ ꯑꯥꯁ꯭ꯔꯝꯗ꯫ ꯅꯌꯥꯊꯪ ꯀꯣꯛꯊꯛꯇ ꯍꯥꯞꯆꯔꯤ ꯃꯍꯥꯃꯨꯅꯤ꯫ ꯍꯟꯅ ꯍꯟꯅ ꯈꯨꯔꯨꯝꯖꯔꯤ ꯇꯣꯜꯂꯕ ꯙ꯭ꯔꯤꯁꯇꯔꯥꯁꯇ꯭ꯔꯅ꯫ ꯏꯃꯥꯒꯤ ꯗꯨꯔꯖꯣꯙꯟ, ꯃꯐꯝ ꯀꯗꯥꯏꯗꯅꯣ ꯅꯍꯥꯛꯅ ꯂꯩꯔꯤꯕ? ꯏꯃꯥꯅ ꯀꯧꯕ ꯇꯥꯗ꯭ꯔꯕꯔꯥ, ꯀꯨꯔꯨꯄꯇꯤ? ꯅꯅꯥꯏ ꯅꯨꯄꯤꯅ ꯀꯧꯖꯕ ꯇꯥꯕꯤꯗꯨꯅ ꯑꯃꯨꯛꯇꯗꯤ ꯈꯨꯝꯕꯤꯔꯣ꯫ ꯃꯐꯝ ꯀꯗꯥꯏꯗꯅꯣ? ꯑꯁꯤꯕꯒꯤ ꯑꯁꯤꯕꯃꯛꯇ ꯀꯗꯥꯏꯗꯅꯣ ꯑꯩꯅ ꯊꯤꯒꯗꯕ? ꯅꯅꯥꯏ ꯅꯨꯄꯤꯅ ꯀꯧꯖꯕ ꯇꯥꯕꯤꯗꯨꯅ ꯑꯃꯨꯛꯇꯗꯤ ꯈꯨꯝꯕꯤꯔꯣ, ꯀꯨꯔꯨꯄꯇꯤ꯫ ꯃꯍꯥꯔꯥꯖ ꯗꯨꯔꯖꯣꯙꯟ! ꯎꯕꯤꯔꯕ꯭ꯔꯥ ꯍꯦ ꯀ꯭ꯔꯤꯁꯅ? ꯏꯄꯜ ꯃꯍꯥꯔꯥꯖ ꯃꯍꯥꯔꯥꯅꯤ ꯒꯟꯙꯥꯔꯤ ꯂꯣꯏꯅꯅ ꯕꯤꯗꯔꯚ ꯑꯣꯏꯔꯕꯤ ꯏꯅꯥꯎꯅꯨꯄꯤ ꯀꯣꯅꯨꯡꯒꯤ ꯂꯩꯃ ꯄꯨꯝꯅꯃꯛ ꯂꯥꯛꯂꯦ꯫ ꯍꯦ ꯑꯟꯇꯔꯖꯥꯃꯤ, ꯏꯃꯥꯏ ꯑꯁꯦ ꯀꯔꯝꯅ ꯎꯠꯀꯅꯤ? ꯃꯈꯣꯏꯅ ꯍꯪꯕ ꯋꯥꯍꯪꯒꯤ ꯄꯥꯎꯈꯨꯝ ꯀꯔꯤ ꯋꯥꯍꯩꯅ ꯈꯨꯝꯒꯅꯤ? ꯚꯤꯝꯒꯤ ꯑꯀꯟꯕ ꯒꯗꯥꯒꯤ ꯆꯩꯐꯨꯗ ꯃꯆꯥ 100 ꯁꯤꯈꯤꯕꯒꯤ ꯃꯩꯅ ꯆꯥꯛꯂꯕꯤ ꯁꯇꯤ ꯒꯟꯙꯥꯔꯤꯒꯤ ꯁꯥꯞꯇꯒꯤ ꯑꯩꯈꯣꯏꯕꯨ ꯀꯅꯥꯅ ꯀꯟꯕꯤꯒꯅꯤ? ꯏꯆꯤꯜ ꯏꯅꯥꯎ ꯃꯉꯥꯒꯤ ꯋꯥꯖꯃꯟ ꯉꯁꯤ ꯊꯋꯥꯏ ꯃꯥꯡꯂꯅꯤ ꯑꯔꯦꯝꯕꯗ꯫ ꯑꯩꯈꯣꯏꯕꯨ ꯆꯥꯎꯅꯕ ꯌꯣꯛꯄꯤꯔꯛꯄ ꯏꯕꯨꯙꯧ ꯚꯤꯁꯃ, ꯏꯍꯩ ꯄꯨꯝꯕ ꯇꯝꯕꯤꯔꯛꯄ ꯒꯨꯔꯨꯗꯦꯕ ꯗ꯭ꯔꯣꯅꯥꯆꯥꯔꯖ, ꯃꯔꯨꯞ ꯃꯄꯥꯡ ꯁꯥꯒꯩ ꯇꯨꯝꯅ ꯍꯥꯠꯄꯒꯤ ꯃꯍꯩ ꯁꯇꯤ ꯒꯟꯙꯥꯔꯤꯒꯤ ꯁꯥꯞꯅ ꯎꯠ ꯑꯣꯏꯅ ꯇꯨꯝꯂꯒꯅꯤ꯫ ꯚꯤꯝ, ꯑꯔꯖꯨꯟ, ꯅꯀꯨꯜ, ꯁꯍꯗꯦꯕꯒꯤ ꯃꯊ꯭ꯋꯥꯏ ꯍꯤꯡꯖꯅꯕ ꯁ꯭ꯔꯤ ꯍꯔꯤꯅ ꯏꯅꯥꯎ ꯃꯔꯤ ꯗ꯭ꯋꯥꯔꯀꯥꯗ ꯄꯨꯔꯒ ꯂꯦꯡꯕꯤꯈ꯭ꯔꯣ ꯈꯨꯗꯛ ꯑꯁꯤꯗ꯫ ꯃꯈꯣꯏꯒꯤ ꯃꯄꯨꯛꯅꯤꯡ ꯄꯦꯟꯅꯅꯕ ꯅꯅꯥꯏ ꯌꯨꯙꯤꯁꯊꯤꯔ ꯒꯟꯙꯥꯔꯤꯒꯤ ꯁꯥꯞꯅ ꯎꯠ ꯑꯣꯏꯅ ꯇꯨꯝꯖꯈ꯭ꯔꯒꯦ꯫ ꯇꯥꯏꯕꯪ ꯑꯁꯤꯗ ꯏꯃꯥꯏ ꯑꯁꯦ ꯎꯠꯆꯅꯤꯡꯗ꯭ꯔꯦ, ꯍꯦ ꯀ꯭ꯔꯤꯁꯅ꯫ ꯇꯞꯊꯕꯤꯌꯨ ꯗꯗꯥ ꯃꯍꯥꯔꯥꯖ꯫ ꯍꯥꯠꯄ ꯀꯟꯕ ꯀꯅꯥ ꯑꯃꯠꯇꯅ ꯉꯝꯂꯣꯏ꯫ ꯑꯩꯇꯅ ꯉꯝꯕꯅꯤ ꯙꯔꯃꯔꯥꯖ꯫ ꯈ꯭ꯋꯥꯏ ꯄꯨꯝꯅꯃꯛꯀꯤ ꯑꯥꯠꯃꯥ ꯑꯩꯍꯥꯛꯅꯤ꯫ ꯗꯌꯥꯃꯣꯏ꯫ ꯄꯨꯔꯨꯁ ꯄ꯭ꯔꯙꯥꯟ ꯑꯩꯅꯤ꯫ ꯑꯀꯤꯕ ꯊꯥꯗꯣꯛꯄꯤꯌꯨ꯫ ꯑꯟꯙꯔꯥꯖ, ꯔꯥꯅꯤ ꯒꯟꯙꯥꯔꯤꯕꯨ ꯍꯔꯥꯎ ꯅꯨꯡꯉꯥꯏꯅ ꯑꯣꯛꯄꯤꯌꯨ꯫ ꯒꯟꯙꯥꯔꯤꯅ ꯀꯔꯤꯒꯨꯝꯕ ꯃꯇꯝꯗ ꯗꯗꯥ ꯃꯍꯥꯔꯥꯖꯗ ꯁꯥꯞ ꯄꯤꯔꯣꯏ ꯍꯥꯏꯕ ꯑꯩꯍꯥꯛ ꯈꯪꯖꯩ꯫ ꯗꯌꯥꯃꯣꯏ꯫ ꯑꯩꯒ ꯂꯣꯏꯅꯅ ꯔꯥꯖꯥ ꯔꯥꯅꯤ ꯑꯣꯛꯂꯨꯔꯁꯤ ꯗꯗꯥ ꯃꯍꯥꯔꯥꯖ꯫ ꯅꯌꯥꯊꯪ ꯃꯇꯨꯡ ꯏꯟꯅ ꯏꯅꯥꯎ ꯃꯔꯤꯒ ꯂꯣꯏꯅꯅ ꯏꯄꯜ ꯃꯍꯥꯔꯥꯖ ꯏꯃꯥꯍꯟ ꯒꯟꯙꯥꯔꯤ ꯑꯣꯛꯆꯔꯨꯔꯒꯦ꯫ ꯍꯣꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔ, ꯅꯆꯥ ꯄꯥꯟꯗꯣꯞ ꯃꯉꯥꯒ ꯂꯣꯏꯅꯅ ꯈꯨꯔꯥꯇꯣꯟ ꯁꯠꯇꯀꯤ ꯀ꯭ꯔꯤꯁꯅ ꯑꯩꯁꯨ ꯔꯥꯖꯥ ꯔꯥꯅꯤꯕꯨ ꯈꯨꯔꯨꯝꯖꯒꯦ ꯂꯥꯛꯆꯔꯤ ꯀꯨꯔꯨꯈꯦꯇ꯭ꯔ ꯂꯥꯝꯕꯨꯡ ꯑꯁꯤꯗ꯫ ꯍꯦ ꯖꯒꯠꯀꯤ ꯃꯄꯨ, ꯈꯨꯔꯨꯝꯖꯔꯤ ꯇꯣꯜꯂꯕ ꯃꯤꯇꯥꯡꯕ ꯑꯩꯍꯥꯛ꯫ ꯈꯨꯔꯨꯝꯖꯔꯤ ꯏꯄꯜ ꯃꯍꯥꯔꯥꯖ꯫ ꯙꯔꯃ ꯌꯨꯙꯤꯁꯊꯤꯔ, ꯅꯍꯥꯛꯅ ꯂꯥꯟꯖꯣꯏ ꯑꯣꯏꯕꯒꯤ ꯄꯥꯎ ꯇꯥꯕꯗ ꯑꯩꯍꯥꯛ ꯌꯥꯝ ꯅꯨꯡꯉꯥꯏꯔꯤ꯫ ꯑꯀꯟꯕ ꯏꯆꯥ ꯚꯤꯝꯅ ꯒꯗꯥꯒꯤ ꯅꯤꯌꯣꯝ ꯊꯨꯒꯥꯏꯗꯨꯅ ꯗꯨꯔꯖꯣꯙꯟꯒꯤ ꯃꯈꯨ ꯑꯅꯤ ꯌꯩꯈꯥꯏꯗꯨꯅ ꯇꯨꯗꯨꯅ ꯂꯩꯔꯕ ꯃꯌꯥꯝꯕꯒꯤ ꯃꯀꯣꯛꯇ ꯃꯈꯣꯡꯅ ꯅꯦꯠꯈꯥꯏꯗꯨꯅ ꯃꯊꯪ ꯃꯊꯪ ꯑꯣꯏꯅ ꯏꯆꯥ 100 ꯅꯊꯟꯇꯅ ꯍꯥꯠꯈꯤꯕ ꯑꯀꯟꯕ ꯚꯤꯝꯁꯦ ꯏꯄꯜꯅ ꯀꯧꯕ ꯇꯥꯗ꯭ꯔꯕ꯭ꯔꯥ? ꯑꯀꯟꯕ ꯚꯤꯝꯁꯦꯟ! ꯏꯄꯜ ꯃꯍꯥꯔꯥꯖ꯫ ꯚꯤꯝꯁꯦꯟ, ꯏꯄꯜ ꯄꯦꯜꯂꯦ꯫ ꯑꯃꯨꯛꯇ ꯄꯦꯟꯅ ꯀꯣꯟꯒꯦ ꯂꯥꯎ꯫ ꯆꯪꯂꯛꯎ ꯚꯤꯝꯁꯦꯟ꯫ ꯏꯆꯥ 100ꯒꯤ ꯃꯩꯆꯥꯛ ꯀꯣꯛꯅꯅꯕ ꯅꯍꯥꯛꯄꯨ ꯄꯦꯟꯅ ꯑꯃꯨꯛꯇ ꯀꯣꯟꯒꯦ ꯂꯥꯎ꯫ ꯑꯣ, ꯚꯤꯝꯕꯨ ꯆꯞꯈꯥꯏꯗꯨꯅ ꯍꯥꯠꯀꯦ ꯍꯥꯏꯅ ꯅꯨꯡꯇꯤꯒꯤ ꯁꯥꯖꯦꯜ ꯇꯧꯅꯕ ꯚꯤꯝꯒ ꯆꯞ ꯃꯥꯟꯅꯕ ꯌꯣꯠꯀꯤ ꯃꯨꯔꯇꯤ ꯃꯍꯥꯛꯀꯤ ꯁꯤꯡꯍꯥꯁꯣꯟꯒꯤ ꯑꯣꯏ ꯊꯪꯕꯗ ꯊꯝꯂꯤꯕ ꯚꯤꯝꯒꯤ ꯃꯨꯔꯇꯤ ꯑꯩꯍꯥꯛꯀꯤ ꯃꯥꯌꯥꯅ ꯃꯐꯝ ꯑꯁꯤꯗ ꯊꯝꯂꯒꯦ꯫ ꯍꯦ ꯖꯣꯒ ꯃꯥꯌꯥ! ꯅꯆꯥ ꯚꯤꯝꯕꯨ ꯀꯣꯟꯕꯤꯌꯨ, ꯏꯄꯜ ꯃꯍꯥꯔꯥꯖ꯫ ꯗꯗꯥ ꯌꯥꯏꯃ꯫ ꯄ꯭ꯔꯚꯨ꯫ ꯉꯥꯏꯕꯤꯈꯣ꯫ ꯎꯕꯤꯔꯕ꯭ꯔꯥ? ꯌꯣꯠꯅ ꯁꯥꯕ ꯃꯨꯔꯇꯤ ꯑꯃ ꯇꯥꯗꯨꯅ ꯂꯩꯔꯤꯕꯁꯦ꯫ ꯄ꯭ꯔꯚꯨ꯫ ꯌꯣꯠꯀꯤ ꯃꯨꯔꯇꯤ ꯑꯁꯦ ꯃꯤꯠꯅ ꯀꯨꯞꯄꯒꯤ ꯃꯅꯨꯡꯗ ꯀꯣꯟꯕꯤꯌꯨ ꯍꯥꯏꯅ ꯑꯟꯙꯔꯥꯖꯗ ꯀꯣꯜꯍꯜꯂꯨ꯫ ꯅꯅꯥꯏ ꯄꯨꯝꯅꯃꯛ ꯈꯪꯖꯔꯦ, ꯖꯅꯥꯔꯗꯟ꯫ ꯚꯤꯝꯁꯦꯟ, ꯀꯔꯤꯒꯤ ꯍꯧꯖꯤꯛ ꯐꯥꯎꯕ ꯇꯨꯃꯤꯟꯅ ꯂꯩ? ꯏꯄꯟ ꯀꯣꯟꯒꯦ ꯂꯥꯎ, ꯕ꯭ꯔꯤꯀꯣꯗꯣꯔ꯫ ꯗꯗꯥ ꯌꯥꯏꯃ, ꯌꯣꯠꯀꯤ ꯃꯨꯔꯇꯤꯗꯨ ꯄꯤꯁꯤꯟꯕꯤꯔꯣ꯫ ꯄꯦꯟꯅ ꯀꯣꯟꯖꯈꯤꯁꯅꯨ꯫ ꯀꯣꯟꯅ ꯗꯗꯥ ꯌꯥꯏꯃ ꯆꯪꯕꯤꯌꯨ꯫ ꯈꯪꯂꯕ꯭ꯔꯥ? ꯈꯪꯂꯕ꯭ꯔꯥ, ꯄꯥꯄꯤ? ꯅꯍꯥꯛꯅ ꯁꯥꯒꯩꯒꯤ ꯄꯤꯟꯗ ꯗꯥꯟ ꯄꯤꯅꯅꯕ ꯏꯆꯥ ꯑꯃ ꯐꯥꯎꯕ ꯈꯥꯛꯇꯅ ꯅꯪꯅ ꯇꯨꯝꯅ ꯍꯥꯠꯈꯤꯕꯒꯤ ꯅꯪꯕꯨ ꯆꯞꯈꯥꯏꯗꯨꯅ ꯍꯥꯠꯂꯒ ꯂꯃꯟ ꯈꯨꯝꯂꯕꯅꯤ꯫ ꯈꯪꯂꯕ꯭ꯔꯥ? ꯑꯩꯒꯤ ꯄꯥꯝꯕꯣꯝ ꯄꯥꯡꯒꯜ ꯀꯌꯥꯝꯅ ꯀꯟꯕ? ꯀꯔꯝ ꯇꯧꯏ? ꯈꯪꯂꯕ꯭ꯔꯥ, ꯚꯤꯝꯁꯦꯟ? ꯏꯄꯥꯒꯤ ꯅꯨꯡꯁꯤꯔꯕ ꯗꯨꯔꯖꯣꯙꯟ, ꯗꯨꯁꯥꯁꯟ, ꯅꯈꯣꯏ 100 ꯍꯥꯠꯈꯤꯕꯒꯤ ꯂꯃꯟ ꯏꯄꯥꯅ ꯚꯤꯝ ꯆꯈꯥꯏꯗꯨꯅ ꯍꯥꯠꯂꯒ ꯂꯃꯟ ꯈꯨꯝꯂꯕꯅꯤ꯫ ꯂꯃꯟ ꯈꯨꯝꯂꯦ, ꯂꯃꯟ ꯈꯨꯝꯂꯦ꯫ ꯅꯈꯣꯏ 100 ꯄꯦꯜꯂꯣ, ꯄꯦꯜꯂꯣꯀꯣ꯫ ꯂꯥꯟꯖꯗ꯭ꯔꯕ ꯅꯆꯥ ꯚꯤꯝꯁꯦꯟꯕꯨ ꯊꯧꯖꯥꯟꯕꯤꯌꯨ, ꯅꯨꯡꯁꯤꯕꯤꯌꯨ, ꯍꯦ ꯅꯤꯡꯊꯧꯔꯦꯟ꯫ ꯅꯆꯥ 100ꯒꯤ ꯃꯩꯆꯥꯛ ꯀꯣꯛꯅꯅꯕ ꯌꯣꯠꯅ ꯁꯥꯕ ꯚꯤꯝꯒꯤ ꯃꯨꯔꯇꯤ ꯁꯥꯍꯜꯂꯒ ꯅꯨꯡꯇꯤꯒꯤ ꯆꯞꯈꯥꯏꯗꯨꯅ ꯁꯥꯟꯅꯅꯕ ꯅꯪꯒꯤ ꯁꯤꯡꯍꯥꯁꯣꯟꯒꯤ ꯑꯣꯏꯔꯣꯝ ꯊꯪꯕ ꯅꯥꯀꯟꯗ ꯊꯝꯕ ꯌꯣꯠꯅ ꯁꯥꯕ ꯚꯤꯝꯒꯤ ꯃꯨꯔꯇꯤ ꯑꯗꯨ ꯑꯩꯒꯤ ꯃꯥꯌꯥꯅ ꯄꯨꯔꯛꯇꯨꯅ ꯗꯗꯥ ꯌꯥꯏꯃ ꯚꯤꯝꯕꯨ ꯄꯤꯍꯟꯖꯕꯅꯤ ꯅꯤꯡꯊꯧꯔꯦꯟꯗ꯫ ꯄꯨꯛꯅꯤꯡ ꯂꯩꯇꯥꯕꯤꯌꯨ꯫ ꯚꯤꯝ ꯍꯥꯠꯂꯒ ꯗꯨꯔꯖꯣꯙꯟ ꯂꯥꯛꯂꯔꯣꯏ꯫ ꯚꯤꯝ ꯆꯞꯈꯥꯏꯔꯒ ꯗꯨꯁꯥꯁꯟ ꯍꯜꯂꯛꯂꯔꯣꯏ꯫ ꯅꯍꯥꯛꯀꯤ ꯃꯤꯡꯆꯠ ꯊꯤꯅꯕ ꯊꯧꯔꯥꯡꯕꯤꯒꯅꯨ꯫ ꯃꯃꯥꯡ ꯃꯇꯝꯗ ꯅꯤꯡꯊꯧꯔꯦꯟ ꯅꯍꯥꯛꯅ ꯇꯥꯛꯄꯤꯈꯤꯕ ꯄꯥꯟꯗꯨꯒꯤ ꯃꯆꯥ ꯃꯉꯥꯃꯛ ꯇꯁꯦꯡꯕ ꯑꯩ ꯏꯆꯥꯅꯤ꯫ ꯍꯧꯖꯤꯛ ꯑꯁꯤꯗꯅ ꯀꯔꯤꯒꯤ ꯑꯗꯨꯝꯅ ꯇꯧꯕꯤꯕ? ꯃꯇꯝ ꯄꯨꯝꯅꯃꯛꯇ ꯂꯥꯟꯖꯗ꯭ꯔꯕ ꯅꯆꯥ ꯃꯉꯥꯅꯤ꯫ ꯅꯆꯥ ꯗꯨꯔꯖꯣꯙꯅ ꯚꯤꯝꯗ ꯍꯨ ꯄꯤꯖꯈꯤ꯫ ꯆꯥꯒꯤ ꯌꯨꯝꯗ ꯂꯩꯍꯜꯂꯒ ꯃꯩ ꯊꯥꯗꯨꯅ ꯍꯥꯠꯅꯕ ꯊꯧꯔꯥꯡꯈꯤ꯫ ꯂꯧꯅꯝ ꯆꯧꯕꯅ ꯄꯥꯟꯗꯕꯀꯤ ꯔꯥꯖ꯭ꯌ ꯂꯟ ꯊꯨꯝ ꯅꯝꯗꯨꯅ ꯂꯧꯕꯤꯈꯤ꯫ ꯅꯆꯥ ꯗꯨꯔꯖꯣꯙꯅ ꯗꯨꯁꯥꯁꯟꯗ ꯗ꯭ꯔꯧꯄꯗꯤ ꯁꯚꯥ ꯃꯌꯥꯏꯗ ꯃꯁꯝ ꯄꯥꯏꯗꯨꯅ ꯆꯤꯡꯍꯟꯈꯤ, ꯃꯐꯤ ꯃꯨꯟꯗꯨꯅ ꯏꯀꯥꯏꯕ ꯄꯤꯍꯟꯈꯤ꯫ ꯄꯨꯝꯅꯃꯛ ꯈꯪꯕꯤꯕ ꯅꯤꯡꯊꯧꯔꯦꯜ ꯅꯍꯥꯛꯅꯤ꯫ ꯀꯔꯝꯕ ꯃꯇꯝꯗ ꯄꯥꯟꯗꯕꯅ ꯂꯥꯟꯕ ꯌꯥꯎꯈꯤ? ꯑꯉꯥꯡ ꯑꯣꯏꯔꯤꯕ ꯑꯚꯤꯃꯟꯌꯨ ꯔꯊꯤ ꯇꯔꯦꯠ ꯆꯪꯗꯨꯅ ꯍꯥꯠꯈꯤꯕꯅꯤ ꯗꯨꯔꯖꯣꯙꯅ꯫ ꯕꯦꯗ ꯁꯥꯁꯇ꯭ꯔ ꯄꯨꯝꯕ ꯈꯪꯂꯕ ꯅꯤꯡꯊꯧꯔꯦꯜ ꯅꯍꯥꯛꯅ ꯀꯔꯤꯒꯤ ꯑꯗꯨꯝꯅ ꯁꯥꯎꯔꯤꯕ? ꯃꯍꯥꯁꯇꯤ ꯏꯅꯦꯝ ꯏꯕꯦꯝꯃ ꯒꯟꯙꯥꯔꯤ, ꯅꯍꯥꯛꯅ ꯅꯆꯥ ꯗꯨꯔꯖꯣꯙꯅ ꯂꯥꯟꯐꯝꯗ ꯆꯠꯂꯝꯗꯥꯏꯗ ꯍꯥꯏꯈꯤꯕ "ꯖꯊꯥ ꯙꯔꯃ ꯇꯊꯥ ꯖꯣꯏ", ꯅꯍꯥꯛꯀꯤ ꯌꯥꯊꯪꯕꯨ ꯀꯔꯝꯅ ꯂꯦꯟ ꯃꯥꯡꯒꯅꯤ ꯁꯇꯤ? ꯕꯥꯁꯨꯗꯦꯕ, ꯇꯣꯜꯂꯕꯤ ꯒꯟꯙꯥꯔꯤꯅ ꯏꯈꯨꯠ ꯂꯣꯟꯅꯗꯨꯅ ꯍꯥꯏꯖꯔꯤ꯫ ꯈꯣꯏꯊꯨꯝꯂꯕ ꯅꯋꯥ ꯍꯩ ꯕꯦꯗ ꯏꯕꯥꯅꯤꯅꯤ ꯂꯧꯖꯔꯤ꯫ ꯑꯩꯍꯥꯛꯅ ꯑꯗꯨꯝ ꯑꯣꯏꯅꯃꯛ ꯍꯦ ꯍꯔꯤ, ꯑꯩꯒꯤ ꯏꯆꯥ 100 ꯑꯁꯤꯕꯒꯤ ꯀꯌꯥꯠꯇ ꯌꯧꯈ꯭ꯔꯦ꯫ ꯏꯆꯥ ꯑꯃ ꯀꯥꯏꯅꯕꯗ ꯃꯃꯥ ꯑꯣꯏꯕꯤꯁꯤꯡꯗꯗꯤ ꯈꯥꯡꯉꯝꯗꯦ꯫ ꯃꯔꯝ ꯑꯁꯤꯗꯒꯤ ꯁꯥꯎꯖꯔꯣꯏ ꯄꯥꯟꯗꯣꯞ ꯏꯆꯥ ꯃꯉꯥꯕꯨ꯫ ꯅꯍꯥꯛꯀꯤ ꯅꯄꯥꯎ ꯇꯥꯖꯕꯗ ꯑꯋꯥꯕ ꯅꯨꯡꯉꯥꯏꯇꯕ ꯄꯨꯝꯅꯃꯛ ꯀꯣꯛꯂꯦ ꯃꯥꯙꯕ꯫ ꯏꯅꯦꯝ ꯏꯕꯦꯝꯃ ꯃꯍꯥꯔꯥꯅꯤ, ꯄꯥꯟꯗꯨꯒꯤ ꯃꯆꯥ ꯄꯣꯛꯐꯕ ꯙꯔꯃ ꯌꯨꯙꯤꯁꯇꯤꯔꯅ ꯀꯨꯔꯨꯒꯤ ꯅꯤꯡꯊꯧ ꯙ꯭ꯔꯤꯇꯔꯥꯁꯇ꯭ꯔꯒꯤ ꯄꯦꯟꯅꯅꯕ ꯁꯦꯕꯥ ꯇꯧꯖꯒꯅꯤ꯫ ꯍꯦ ꯀ꯭ꯔꯤꯁꯅ꯫ ꯑꯀꯟꯕ ꯚꯤꯝꯁꯦꯟ, ꯅꯃꯥ ꯑꯩꯒꯤ ꯋꯥꯁꯦ ꯅꯄꯨꯛꯅꯤꯡ ꯆꯪꯅ ꯇꯥꯔꯣ꯫ ꯂꯧꯅꯝꯕ ꯒꯗꯥꯒꯤ ꯂꯥꯟꯗ ꯅꯌꯥꯝꯕ ꯗꯨꯔꯖꯣꯙꯟ ꯅꯍꯥꯛꯅ ꯍꯥꯠꯈ꯭ꯔꯦ꯫ ꯈꯣꯏꯗꯧ ꯊꯝꯕꯥꯜꯒꯤ ꯃꯈꯥꯗ ꯈꯨꯗ ꯀꯔꯤꯒꯤ ꯒꯗꯥꯅ ꯊꯥꯔꯤꯕ? ꯑꯆꯨꯝꯕꯗꯣ ꯍꯥꯏꯌꯨ ꯏꯃꯥꯗ꯫ ꯏꯃꯥ ꯃꯍꯥꯔꯥꯅꯤꯃꯛꯅ ꯂꯥꯟꯖꯥꯎ ꯑꯁꯦ ꯊꯣꯛꯇꯅꯕ ꯏꯌꯥꯝꯕ ꯗꯨꯔꯖꯣꯙꯟꯕꯨ ꯀꯌꯥꯔꯛꯅꯣ ꯈꯥꯝꯕꯤꯈꯤꯕ? ꯏꯕꯨꯙꯧ ꯚꯤꯁꯃ, ꯈꯨꯔꯥꯇꯣꯟ ꯕꯤꯗꯨꯔꯅ ꯀꯌꯥꯔꯛꯅꯤ ꯊꯦꯝꯖꯤꯟꯖꯈꯤꯕ? ꯀꯅꯥ ꯑꯃꯠꯇꯒꯤ ꯃꯋꯥ ꯃꯅꯥꯗ ꯍꯥꯞꯈꯤꯗꯦ ꯗꯗꯥ ꯗꯨꯔꯖꯣꯙꯟꯅ꯫ ꯗꯗꯥ ꯃꯍꯥꯔꯥꯖ ꯌꯨꯙꯤꯁꯇꯤꯔꯅ ꯂꯥꯟꯖꯥꯎ ꯑꯁꯦ ꯊꯣꯛꯇꯅꯕ ꯔꯥꯖ꯭ꯌ ꯁꯝꯄꯇꯤꯒꯤ ꯃꯍꯨꯠꯇ ꯁꯨꯞꯅꯒꯤ ꯈꯨꯡꯒꯪ ꯃꯉꯥꯗꯪ ꯄꯤꯅꯕꯤꯅꯕ ꯁ꯭ꯔꯤ ꯀ꯭ꯔꯤꯁꯅꯕꯨ ꯗꯨꯠ ꯑꯣꯏꯅ ꯊꯥꯕꯅꯤ ꯍꯣꯁꯇꯤꯅꯥꯗ꯫ ꯈꯨꯡꯒꯪ ꯃꯉꯥꯗꯤ ꯂꯥꯏꯔꯗꯨꯅ ꯌꯦꯇꯨꯝ ꯃꯇꯣꯟꯅ ꯄꯛꯄ ꯂꯩꯔꯤꯛ ꯐꯥꯎꯕ ꯄꯤꯔꯣꯏ ꯍꯥꯏꯅ ꯋꯥꯁꯛꯄꯗ ꯅꯠꯇꯅ ꯁ꯭ꯔꯤ ꯀ꯭ꯔꯤꯁꯅꯕꯨ ꯄꯨꯟꯗꯨꯅ ꯊꯝꯃꯨ ꯍꯥꯏꯅ ꯆꯟꯗꯥꯟ 10,000ꯒꯤ ꯌꯥꯊꯪ ꯄꯤꯈꯤꯕꯅꯤ꯫ ꯅꯆꯥ ꯗꯨꯔꯖꯣꯙꯟ ꯐꯠꯇꯕ ꯊꯥꯗꯨꯅ ꯂꯣꯏꯔꯔꯣꯏ, ꯏꯃꯥ ꯃꯍꯥꯔꯥꯅꯤ꯫ ꯀꯥꯏꯃꯨꯛ ꯕꯣꯟꯗ ꯂꯩꯔꯤꯉꯩ ꯗ꯭ꯔꯧꯄꯗꯤ ꯄꯟꯆꯥꯂꯤꯅꯤꯕꯨ ꯍꯨꯔꯥꯜꯂꯨꯅꯕ ꯖꯌꯗ꯭ꯔꯊꯕꯨ ꯊꯥꯔꯛꯄꯅꯤ꯫ ꯑꯁꯤꯗꯁꯨ ꯅꯠꯇꯅ 10,000ꯒ ꯂꯣꯏꯅꯅ ꯑꯍꯤꯡ ꯑꯊꯦꯡꯕꯗ ꯆꯥꯔꯨ ꯍꯥꯏꯗꯨꯅ ꯗꯨꯔꯕꯥꯁꯥ ꯃꯨꯅꯤꯕꯨ ꯊꯥꯔꯛꯄꯅꯤ꯫ ꯁ꯭ꯔꯤ ꯒꯣꯕꯤꯟꯗꯒꯤ ꯀ꯭ꯔꯤꯄꯥꯗꯒꯤ ꯗꯨꯔꯕꯥꯁꯥꯒꯤ ꯃꯤꯆꯩ ꯐꯪꯈꯤꯗꯦ꯫ ꯂꯩꯃꯀꯣꯟꯗ ꯂꯩꯕꯅꯤꯅ ꯅꯆꯥ ꯃꯉꯥꯒꯤ ꯑꯋꯥꯕ ꯏꯃꯥ ꯃꯍꯥꯔꯥꯅꯤꯅ ꯈꯪꯕꯤꯈꯤꯗꯦ꯫ ꯁꯚꯥ ꯃꯃꯥꯡꯗ ꯅꯥꯄꯜꯒ ꯂꯣꯏꯅꯅ ꯗ꯭ꯔꯧꯄꯗꯤꯗ ꯎꯠꯈꯤꯕ ꯏꯌꯥꯝꯕ ꯗꯨꯔꯖꯣꯙꯟꯒꯤ ꯃꯈꯨ ꯌꯩꯊꯦꯛꯀꯦ ꯍꯥꯏꯅ ꯅꯆꯥ ꯚꯤꯝꯅ ꯋꯥꯁꯛꯆꯈꯤ꯫ ꯏꯃꯥ, ꯈꯦꯇ꯭ꯔꯤ ꯃꯆꯥ ꯑꯣꯏꯅ ꯄꯣꯛꯂꯨꯔꯕꯅꯤꯅ ꯋꯥꯁꯛ ꯉꯥꯛꯅꯅꯕ ꯒꯗꯥꯒꯤ ꯅꯤꯌꯣꯝ ꯀꯥꯏꯅ ꯃꯈꯨ ꯌꯩꯈꯥꯏꯖꯈꯤꯕꯅꯤ, ꯏꯃꯥ ꯏꯕꯦꯝꯃ ꯃꯍꯥꯔꯥꯅꯤ꯫ ꯚꯤꯝꯁꯦꯟ, ꯅꯍꯥꯛꯅ ꯍꯥꯏꯔꯤꯕ ꯄꯨꯝꯅꯃꯛ ꯈꯦꯠꯐꯝ ꯂꯩꯇ꯭ꯔꯕ ꯋꯥꯐꯝꯅꯤ꯫ ꯃꯔꯥꯜꯅ ꯃꯄꯨꯡ ꯐꯥꯔꯗꯨꯅ ꯃꯍꯥꯛꯅ ꯁꯤꯖꯕꯅꯤ꯫ ꯑꯀꯤꯕꯒꯤ ꯃꯁꯛ ꯑꯣꯏꯔꯕ ꯂꯥꯟꯕꯨꯡ ꯑꯁꯤꯗ ꯏꯆꯥ 100 ꯍꯥꯠꯄꯅꯤ꯫ ꯀꯔꯤ ꯃꯔꯥꯜ ꯂꯩꯕꯗꯒꯤ ꯗꯨꯁꯥꯁꯟꯒꯤ ꯃꯊꯕꯥꯛ ꯁꯦꯒꯥꯏꯔꯒ ꯅꯕꯨꯛ ꯄꯦꯟꯅꯕ ꯏ ꯈꯨꯖꯣꯛ ꯈꯨꯖꯣꯛ ꯊꯛꯈꯤꯕ? ꯄꯥꯎ ꯑꯗꯣ ꯁꯟꯖꯣꯏꯅ ꯇꯝꯕꯗ ꯏꯃꯥꯒꯤ ꯊꯃꯣꯏ ꯀꯥꯏꯈ꯭ꯔꯦ꯫ ꯁꯥꯎꯐꯝ ꯊꯣꯛꯏ, ꯏꯃꯥ ꯏꯕꯦꯝꯃ ꯃꯍꯥꯔꯥꯅꯤ꯫ ꯀꯔꯤꯒꯤꯗꯃꯛꯇ ꯚꯤꯝꯅ ꯁꯥꯒꯩꯒꯤ ꯏ ꯊꯛꯈꯤꯕ? ꯇꯥꯕꯤꯌꯨ, ꯍꯪꯒꯠꯆꯒꯦ ꯅꯆꯥꯅ꯫ ꯏꯅꯥꯎ ꯗꯨꯁꯥꯁꯅ ꯗ꯭ꯔꯧꯄꯗꯤꯒꯤ ꯃꯁꯝ ꯄꯥꯏꯗꯨꯅ ꯆꯤꯡꯕꯗ ꯀꯟꯅ ꯆꯤꯡꯃꯟꯕꯗꯒꯤ ꯁꯝꯈꯣꯡꯗꯒꯤ ꯆꯦꯟꯊꯔꯛꯄ ꯏꯇꯅ ꯁꯚꯥ ꯃꯌꯥꯏ ꯄꯨꯝꯕ ꯉꯥꯡꯈꯤꯕꯅꯤ꯫ ꯗꯨꯁꯥꯁꯟꯒꯤ ꯍꯥꯛꯃꯟꯕ ꯃꯇꯧ ꯑꯗꯨꯗ ꯈꯥꯡꯕ ꯉꯝꯗ꯭ꯔꯗꯨꯅ ꯃꯊꯕꯥꯛ ꯁꯦꯒꯥꯏꯗꯨꯅ ꯏ ꯊꯛꯀꯦ ꯍꯥꯏꯅ ꯋꯥꯁꯛꯆꯈꯤꯕꯅꯤ ꯅꯆꯥ ꯚꯤꯝꯅ꯫ ꯋꯥꯁꯛ ꯉꯥꯛꯆꯔꯦ ꯅꯆꯥ ꯚꯤꯝ꯫ ꯏꯔꯥꯟ ꯀꯣꯡꯒꯥꯏ ꯉꯥꯛꯄꯤꯌꯨ ꯊꯧꯖꯥꯜ ꯍꯩꯕꯤ ꯏꯃꯥ ꯅꯍꯥꯛꯅ꯫ ꯏꯆꯥꯒꯤ ꯃꯩꯅ ꯃꯑꯣꯟ ꯃꯑꯣꯟ ꯈꯜꯂꯨꯔꯦ꯫ ꯏꯆꯥꯒꯤ ꯃꯩꯅ ꯊꯃꯣꯏ ꯑꯁꯦ ꯀꯥꯊꯦꯛꯂꯦ꯫ ꯑꯃꯨꯛ ꯍꯤꯡꯅꯤꯡꯗ꯭ꯔꯦ ꯏꯃꯥꯗꯤ꯫ ꯐꯠꯇꯕ ꯃꯆꯥꯁꯨ ꯑꯐꯕ ꯃꯆꯥꯁꯨ ꯆꯞ ꯃꯥꯟꯅꯅ ꯅꯨꯡꯁꯤꯕꯅꯤ ꯃꯃꯥ ꯑꯣꯏꯕꯤꯁꯤꯡꯗꯗꯤ꯫ ꯇꯣꯜꯂꯕ ꯅꯆꯥ ꯚꯤꯝꯅ ꯂꯥꯟꯐꯝꯗ ꯈꯦꯇ꯭ꯔꯤꯒꯤ ꯋꯥꯁꯛ ꯉꯥꯛꯆꯕꯗꯅꯤ꯫ ꯃꯀꯣꯛꯇꯒꯤ ꯂꯣꯏꯕ ꯐꯥꯎꯕ ꯂꯤꯖꯔꯤ꯫ ꯅꯆꯥ ꯃꯉꯥꯒꯤ ꯀꯔꯤꯁꯨ ꯏꯔꯥꯜ ꯂꯩꯖꯗꯦ꯫ ꯀꯔꯤꯒꯨꯝꯕ ꯍꯥꯏꯖꯔꯤꯕ ꯑꯁꯤꯗ ꯄꯦꯟꯕꯤꯗ꯭ꯔꯕ, ꯄꯥꯟꯗꯣꯞꯄꯨ ꯅꯆꯥ ꯌꯨꯙꯤꯁꯊꯤꯔꯗ ꯑꯚꯤꯁꯥꯞ ꯄꯤꯅꯔꯤ꯫ ꯅꯆꯥ ꯌꯨꯙꯤꯁꯊꯤꯔꯅ ꯔꯥꯖ꯭ꯌ ꯄꯥꯝꯕꯗꯒꯤ ꯑꯙꯔꯃ ꯇꯧꯔꯨꯕꯅꯤ꯫ ꯂꯥꯟꯖꯥꯎ ꯑꯁꯤꯗ ꯁꯥꯒꯩ ꯅꯥꯇꯩ ꯈꯦꯇ꯭ꯔꯤꯒꯤ ꯑꯀꯟꯕ ꯄꯨꯝꯅꯃꯛ ꯇꯨꯝꯍꯟꯈ꯭ꯔꯦ꯫ ꯑꯩꯒꯨꯝꯕ ꯄꯥꯄꯤ ꯇꯥꯏꯕꯪꯗ ꯀꯅꯥ ꯂꯩꯇ꯭ꯔꯦ꯫ ꯏꯅꯥꯎ ꯍꯥꯠꯂꯒ ꯔꯥꯖ꯭ꯌ ꯐꯪꯒꯅꯤ ꯈꯜꯂꯨꯕ ꯑꯩꯕꯨ ꯅꯤꯟꯗꯥ ꯇꯧꯐꯝ ꯊꯣꯛꯈꯤ꯫ ꯑꯚꯤꯁꯥꯞ ꯄꯤꯅꯕꯤꯔꯣ ꯅꯆꯥ ꯌꯨꯙꯤꯁꯊꯤꯔꯗ꯫ ꯙꯔꯃ ꯌꯨꯙꯤꯁꯊꯤꯔ, ꯀꯩꯒꯤ ꯏꯆꯥꯗ ꯑꯚꯤꯁꯥꯞ ꯄꯤꯒꯅꯤ ꯑꯩꯍꯥꯛꯅ? ꯍꯦ ꯀ꯭ꯔꯤꯁꯅ, ꯑꯩꯒꯤ ꯏꯆꯥ 100 ꯁꯤꯗꯨꯅ ꯂꯩꯔꯤꯕ ꯃꯐꯝ ꯑꯗꯣ ꯇꯥꯛꯎ ꯅꯅꯦꯝ ꯑꯩꯉꯣꯟꯗ꯫ ꯅꯆꯥ ꯃꯉꯥꯒ ꯂꯣꯏꯅꯅ ꯔꯥꯖꯥ ꯔꯥꯅꯤꯒꯤ ꯊꯧꯒꯜ ꯇꯧꯖꯒꯦ꯫ ꯂꯦꯡꯂꯁꯤ ꯏꯅꯦꯝꯍꯟ꯫ ꯅꯤꯡꯊꯧꯔꯦꯜ! ꯀꯔꯝꯕ ꯐꯠꯇ꯭ꯔꯕ ꯄꯨꯡꯐꯝꯗ ꯀꯨꯔꯨꯈꯦꯇ꯭ꯔꯒꯤ ꯂꯥꯟꯕꯨꯡ ꯌꯧꯈꯤꯕꯅꯣ? ꯅꯅꯥꯎ 99ꯒ ꯂꯣꯏꯅꯅ ꯏꯕꯨꯡꯉꯣ꯫ ꯅꯍꯥꯛꯀꯤ ꯃꯤꯆꯪ ꯈꯦꯇ꯭ꯔꯤ ꯅꯤꯡꯊꯧ ꯄꯨꯝꯅꯃꯛ ꯇꯨꯝꯅ ꯁꯤꯔꯕ꯫ ꯑꯁꯤꯕꯒꯤ ꯑꯁꯤꯕ ꯉꯥꯛꯇ꯫ ꯃꯐꯝ ꯀꯗꯥꯏꯗꯅꯣ ꯂꯩꯔꯤꯕ ꯅꯅꯥꯏ ꯅꯨꯄꯤ ꯂꯥꯛꯆꯔꯦ꯫ ꯀꯗꯥꯏꯗꯅꯣ ꯑꯩꯅ ꯊꯤꯒꯗꯕ? ꯑꯣ, ꯁꯤꯗ ꯂꯩꯔꯦ ꯏꯕꯨꯡꯉꯣ, ꯅꯅꯥꯏ ꯅꯨꯄꯤꯕꯨ ꯉꯥꯏꯕꯤꯔꯝꯀꯣ꯫ ꯏꯃꯥꯒꯤ ꯏꯕꯨꯡꯉꯣ 100 ꯑꯃ, ꯂꯥꯏꯕꯛ ꯊꯤꯔꯕꯤ ꯅꯃꯥ ꯒꯟꯙꯥꯔꯤ ꯑꯩꯅ ꯅꯈꯣꯏꯕꯨ ꯊꯤꯕ ꯂꯥꯛꯂꯤ꯫ ꯏꯃꯤꯠ ꯎꯗ꯭ꯔꯕ ꯅꯃꯥ ꯑꯩꯕꯨ ꯎꯗ꯭ꯔꯕ꯭ꯔꯥ ꯏꯃꯥꯒꯤ ꯗꯨꯔꯖꯣꯙꯟ? ꯗꯨꯁꯥꯁꯟ, ꯃꯐꯝ ꯀꯗꯥꯏꯗꯅꯣ ꯅꯍꯥꯛꯅ ꯇꯨꯔꯤꯕ? ꯃꯍꯥꯔꯥꯅꯤ ꯏꯕꯦꯝꯃ, ꯃꯐꯝ ꯑꯁꯤꯗ ꯂꯩꯔꯦ꯫ ꯅꯆꯥ ꯏꯕꯨꯡꯉꯣ ꯃꯥꯂꯦꯝꯒꯤ ꯃꯄꯨ ꯀꯨꯔꯨꯄꯇꯤ ꯗꯨꯁꯥꯁꯟꯒꯤ ꯊꯋꯥꯏ ꯌꯥꯎꯗ꯭ꯔꯕ ꯍꯛꯆꯥꯡ ꯀꯨꯔꯨꯈꯦꯇ꯭ꯔꯒꯤ ꯎꯐꯨꯟ ꯃꯔꯛꯁꯤꯗ ꯇꯥꯗꯨꯅ ꯂꯩꯔꯦ꯫ ꯀꯗꯥꯏ, ꯀꯗꯥꯏ ꯏꯆꯥ ꯂꯩꯔꯦ ꯍꯥꯏꯕ? ꯑꯁꯤꯗ ꯂꯩꯔꯤꯕꯁꯤꯅꯤ꯫ ꯅꯆꯥ ꯏꯕꯨꯡꯉꯣꯅꯤꯅꯦ ꯃꯍꯥꯔꯥꯅꯤ, ꯅꯆꯥ ꯏꯕꯨꯡꯉꯣ ꯗꯨꯔꯖꯣꯙꯟ꯫ ꯃꯥꯅꯤ, ꯃꯥꯅꯤ, ꯃꯥꯅꯤ꯫ ꯏꯆꯥꯒꯤ ꯊꯋꯥꯏ ꯌꯥꯎꯗꯕ ꯍꯛꯆꯥꯡꯅꯤ ꯇꯨꯔꯤꯕꯁꯦ ꯎꯐꯨꯜ ꯃꯔꯛꯇ꯫ ꯀꯔꯤꯒꯤꯅꯣ, ꯀꯔꯤꯒꯤꯅꯣ ꯅꯥꯏꯇꯣꯝ ꯂꯩꯔꯝꯂꯤꯕ? ꯀꯔꯅ, ꯁꯀꯨꯅꯤꯒ ꯅꯅꯥꯎ 99ꯒ ꯂꯣꯏꯅꯅ ꯀꯔꯤꯒꯤ ꯇꯨꯔꯝꯗ꯭ꯔꯤꯕꯅꯣ ꯏꯃꯥꯒꯤ ꯗꯨꯔꯖꯣꯙꯟ? ꯁꯥꯟꯇꯅꯨꯒꯤ ꯃꯆꯥ ꯏꯕꯨꯡꯉꯣ ꯁꯤꯅꯤꯡꯕ ꯃꯇꯝꯗ ꯁꯤꯒꯗꯕ ꯚꯤꯁꯃꯗꯦꯕꯅ ꯀꯗꯥꯏꯗ? ꯑꯁꯇꯒꯨꯔꯨ ꯃꯤꯠꯅ ꯀꯨꯞꯄꯗ ꯃꯔꯣꯜ ꯑꯍꯨꯝ ꯖꯣꯏ ꯇꯧꯕ ꯉꯝꯕ ꯗ꯭ꯔꯣꯅꯥꯆꯥꯔꯖꯅ ꯃꯐꯝ ꯀꯗꯥꯏꯗ? ꯑꯩꯈꯣꯏꯅꯤ 11 ꯂꯣꯏꯅꯈꯤꯕꯅꯦ, ꯀꯔꯤꯒꯤ ꯅꯊꯟꯇ ꯂꯩꯃꯥꯏꯗ? ꯅꯤꯡꯊꯤꯖꯔꯕ ꯃꯅꯤ ꯊꯤꯟꯕ ꯂꯤꯛꯐꯥ, ꯄꯗꯃꯔꯥꯒ ꯃꯅꯤꯅ ꯂꯩꯇꯦꯡꯕ ꯏꯆꯥꯒꯤ ꯀꯤꯔꯤꯇꯤ ꯃꯐꯝ ꯀꯗꯥꯏꯗ ꯍꯨꯟꯗꯣꯛꯈ꯭ꯔꯦ? ꯁꯅꯥ ꯄꯥꯕꯜ ꯊꯛꯇ ꯌꯥꯇꯥꯕ ꯏꯆꯥꯅ ꯀꯔꯤꯒꯤ ꯂꯩꯃꯥꯏꯗ ꯑꯣꯟꯕꯒꯦ? ꯃꯅꯝ ꯅꯨꯡꯁꯤꯔꯕ ꯑꯒꯔꯨ ꯀꯁꯇꯨꯔꯤ ꯆꯟꯗꯣꯟꯅ ꯂꯩꯇꯦꯡꯕ ꯏꯆꯥꯒꯤ ꯂꯥꯏꯕꯛꯇ ꯑꯉꯥꯡꯕ ꯏꯈꯦꯡꯅ ꯂꯩꯇꯦꯡꯂꯕ꯫ ꯍꯧꯒꯠꯂꯣ, ꯍꯧꯒꯠꯂꯣ, ꯏꯃꯥꯒꯤ ꯗꯨꯔꯖꯣꯙꯟ꯫ ꯂꯝꯕꯥꯈꯤꯁꯤ ꯍꯥꯏꯗꯨꯅ ꯂꯥꯛꯂꯦ ꯚꯤꯝꯁꯦꯟ꯫ ꯍꯧꯒꯠꯂꯣ, ꯅꯈꯨꯠꯇ ꯒꯗꯥ ꯄꯥꯏꯈꯠꯂꯣ, ꯚꯤꯝꯁꯦꯟꯒ ꯂꯝꯕꯥꯔꯔꯣ, ꯏꯃꯥꯒꯤ ꯗꯨꯔꯖꯣꯙꯟ꯫ ꯀꯨꯔꯨꯒꯤ ꯃꯕꯦꯝꯃ ꯃꯍꯥꯁꯇꯤ ꯒꯟꯙꯥꯔꯤ, ꯏꯅꯦꯝꯅ ꯀꯔꯤꯒꯤ ꯑꯗꯨꯝꯅ ꯋꯥꯕꯤꯕꯒꯦ? ꯕꯤꯙꯤꯒꯤ ꯅꯣꯡꯗꯝ ꯍꯥꯏꯕꯗꯣ ꯅꯤꯡꯊꯤꯅ ꯈꯪꯕꯤꯕ ꯃꯍꯥꯁꯇꯤ ꯅꯍꯥꯛꯅꯤ꯫ ꯅꯣꯡꯗꯝꯕꯒꯤ ꯅꯣꯡꯗꯝꯅ ꯄꯨꯝꯅꯃꯛ ꯇꯥꯏꯑꯣꯟꯅꯕꯅꯤ꯫ ꯕ꯭ꯌꯥꯁ ꯗꯦꯕꯅ ꯇꯥꯛꯄꯤꯕ ꯀꯔꯤꯒꯤ ꯀꯥꯎꯕꯤꯔꯤ? ꯐꯠꯇꯕ ꯊꯧꯔꯥꯡ ꯊꯥꯗꯣꯛꯂꯒ ꯑꯐꯕ ꯈꯨꯅꯥꯝ ꯌꯦꯡꯕꯤꯔꯁꯤ, ꯁꯤꯔꯒ ꯁꯔꯒ ꯐꯪꯅꯕ꯫ ꯐꯠꯇꯕ ꯊꯧꯔꯥꯡ ꯃꯍꯥꯛꯇꯨ ꯁꯣꯏꯗꯅ ꯑꯋꯥꯕ ꯐꯪꯒꯅꯤ꯫ ꯅꯥꯄꯜꯒ ꯂꯣꯏꯅꯅ ꯒꯨꯔꯨꯖꯣꯜꯁꯤꯡꯒꯤ ꯋꯥ ꯃꯅꯥꯗ ꯍꯥꯞꯇꯅ ꯃꯉꯛ ꯀꯟꯕ ꯅꯖꯥ ꯏꯕꯨꯡꯉꯣ ꯗꯨꯔꯖꯣꯙꯅ ꯇꯧꯖꯕ ꯀꯔꯃꯒꯤ ꯃꯍꯩ ꯃꯍꯥꯛꯅ ꯐꯪꯖꯕꯅꯤ꯫ ꯅꯤꯡꯊꯧꯒꯤ ꯃꯖꯥ ꯏꯕꯦꯝꯃ ꯃꯍꯥꯁꯇꯤ ꯒꯟꯙꯥꯔꯤ, ꯋꯥꯕꯤꯔꯅꯨ꯫ ꯅꯣꯡꯗꯝꯕꯒꯤ ꯅꯣꯡꯗꯝꯕꯨ ꯀꯅꯥꯅ ꯀꯛꯄ ꯉꯝꯒꯅꯤ? ꯍꯦ ꯀ꯭ꯔꯤꯁꯅ, ꯄꯥꯡꯒꯟꯕ ꯏꯆꯥ 100ꯅꯤ꯫ 100ꯃꯛ ꯚꯤꯝꯁꯦꯟꯅ ꯍꯥꯠꯈꯤꯕꯅꯤ꯫ ꯊꯝꯕꯥꯜꯗꯒꯤ ꯍꯦꯟꯅ ꯊꯣꯠꯂꯕꯤ, ꯃꯥꯏꯊꯣꯡ ꯊꯥꯖ ꯉꯝꯖꯕꯤ ꯏꯃꯧꯁꯤꯡꯅ ꯃꯁꯝ ꯃꯅꯥ ꯏꯐꯥ ꯐꯥ꯫ ꯑꯉꯥꯎꯕꯤꯒꯨꯝ ꯂꯩꯄꯥꯛꯇ ꯍꯣꯠꯇꯨꯅ ꯀꯞꯂꯤꯕ ꯃꯌꯥꯝ ꯑꯁꯦ ꯎꯕꯤꯔꯦꯗꯅ, ꯃꯥꯙꯣ꯫ ꯈꯥꯡꯉꯝꯗ꯭ꯔꯦ, ꯑꯩꯒꯤ ꯊꯃꯣꯏ ꯃꯩꯆꯥꯛ ꯀꯔꯤꯅ ꯃꯨꯠꯀꯅꯤ? ꯏꯆꯥ ꯗꯨꯔꯖꯣꯙꯟ ꯁꯤꯈ꯭ꯔꯦ, ꯃꯅꯥꯎ 99ꯒ ꯂꯣꯏꯅꯅ ꯃꯃꯥ ꯑꯩꯕꯨ ꯍꯨꯟꯗꯣꯛꯂꯝꯂꯦ꯫ ꯋꯥꯍꯣꯡ ꯃꯇꯨꯒꯤ ꯆꯥꯃꯣꯔꯅ ꯊꯧꯒꯟꯕ ꯏꯆꯥꯒꯤ ꯁꯅꯥ ꯍꯛꯆꯥꯡ ꯍꯨꯏ ꯂꯝꯍꯨꯏꯅ ꯁꯦꯠꯇꯨꯅ ꯆꯥꯔꯕ ꯄꯨꯝꯅꯃꯛ ꯈꯜꯂꯨꯕꯗ ꯊꯃꯣꯏ ꯑꯁꯦ ꯄꯨꯕ ꯉꯝꯗ꯭ꯔꯦ꯫ ꯂꯥꯟ ꯀꯥꯔꯝꯗꯥꯏ ꯃꯇꯝꯗ ꯏꯆꯥꯅ ꯃꯪꯒꯣꯟ ꯅꯤꯖꯈꯤ꯫ ꯃꯇꯝ ꯑꯗꯨꯗ ꯑꯩꯅ ꯍꯥꯏꯈꯤ, "ꯖꯊꯥ ꯙꯔꯃ ꯇꯊꯥ ꯖꯣꯏ", ꯏꯅꯦꯝꯒꯤ ꯋꯥ ꯇꯥꯕꯗ ꯏꯆꯥꯅ ꯁꯥꯎꯈꯤꯕ꯫ ꯍꯥꯏꯈꯤꯕ ꯍꯣꯡꯗ꯭ꯔꯕ ꯏꯆꯥꯅ ꯈꯦꯇ꯭ꯔꯤꯌ ꯙꯔꯃ ꯉꯥꯛꯇꯨꯅ ꯑꯀꯟꯕ ꯂꯝꯕꯥ ꯄꯥꯈꯤ꯫ ꯍꯦ ꯀ꯭ꯔꯤꯁꯅ, ꯏꯆꯥ ꯃꯥꯒꯤ ꯃꯔꯥꯜꯅꯤ, ꯃꯗꯨꯒꯤ ꯅꯨꯡꯉꯥꯏꯇꯕ ꯂꯩꯇ꯭ꯔꯦ ꯏꯅꯦꯝꯅ꯫ ꯑꯩꯒꯤ ꯏꯄꯥ ꯄꯥꯄꯤ ꯁꯀꯨꯅꯤꯒꯤ ꯃꯔꯧꯁꯤꯡꯅ ꯄꯨꯝꯅꯃꯛ ꯇꯝꯍꯟꯕꯅꯤ, ꯃꯥꯕꯨ ꯍꯥꯠꯄ ꯆꯨꯝꯕꯅꯤ꯫ ꯑꯀꯟꯕ ꯚꯤꯝꯁꯦꯟꯅ ꯏꯆꯥ 100 ꯍꯥꯠꯈ꯭ꯔꯦ꯫ ꯑꯍꯜ ꯑꯣꯏꯔꯕ, ꯃꯃꯤꯠ ꯁꯨꯖꯗ꯭ꯔꯕ ꯃꯄꯥ ꯅꯤꯡꯊꯧꯒꯤ ꯀꯔꯤ ꯒꯇꯤ ꯂꯩꯇ꯭ꯔꯦ꯫ ꯄꯥꯟꯗꯨꯒꯤ ꯃꯆꯥꯁꯤꯡꯅ ꯔꯥꯖ꯭ꯌ ꯂꯧꯈ꯭ꯔꯒꯅꯤ꯫ ꯏꯆꯥ ꯂꯩꯖꯗ꯭ꯔꯕ ꯃꯤꯇꯥꯡꯕ ꯃꯤꯇꯥꯡꯕꯤ ꯑꯅꯤꯒꯤ ꯀꯅꯥꯅ ꯆꯥꯅꯕ ꯍꯨꯟꯕꯤꯒꯅꯤ? ꯄ꯭ꯔꯤꯇꯤꯒꯤ ꯖꯂꯥꯟꯖꯂꯤ ꯀꯅꯥꯅ ꯀꯠꯄꯤꯒꯅꯤ? ꯑꯍꯤꯡ ꯅꯨꯡꯊꯤꯜ ꯀꯞꯇꯨꯅ ꯂꯦꯟꯕ ꯇꯥꯕꯅꯤ, ꯃꯥꯙꯣ꯫ ꯏꯅꯦꯝ ꯏꯕꯦꯝꯃ, ꯅꯃꯧꯁꯤꯡꯗ ꯅꯠꯇꯦ ꯀꯞꯂꯤꯕ꯫ ꯗ꯭ꯔꯨꯄꯗꯒꯤ ꯃꯃꯣꯝ ꯅꯤꯡꯊꯤꯔꯕꯤ ꯗ꯭ꯔꯧꯄꯗꯤ ꯃꯆꯥ ꯃꯉꯥꯒꯤ ꯃꯩꯅ ꯃꯀꯣꯛꯇ ꯃꯈꯨꯠ ꯍꯥꯞꯇꯨꯅ ꯀꯞꯂꯤꯕꯅꯤ, ꯎꯕꯤꯗ꯭ꯔꯥ ꯑꯉꯥꯎꯕꯤꯒꯨꯝ? ꯕꯤꯔꯥꯠ ꯃꯃꯣꯝ ꯎꯠꯇꯔꯥ ꯀꯧꯕꯤꯅ ꯏꯃꯥ ꯑꯚꯤꯃꯟꯌꯨꯒꯤ ꯃꯈꯣꯡ ꯀꯣꯟꯗꯨꯅ ꯋꯥꯟꯊ ꯋꯥꯟꯊ ꯀꯞꯇꯨꯅ ꯍꯥꯏꯔꯤꯕꯁꯤ ꯇꯥꯕꯤꯌꯨ꯫ ꯅꯪꯒꯤ ꯃꯥꯇꯨꯜ ꯒꯣꯕꯤꯟꯗ, ꯅꯄꯥ ꯏꯕꯨꯡꯉꯣ ꯃꯔꯣꯜ ꯑꯍꯨꯝ ꯉꯝꯕ ꯄꯥꯔꯊ ꯑꯔꯖꯨꯟꯅꯤ꯫ ꯅꯍꯥꯛꯄꯨ ꯁꯤꯐꯝ ꯊꯣꯛꯄ꯭ꯔꯥ? ꯊꯋꯥꯏꯒꯤ ꯃꯕꯨꯡꯉꯣ ꯑꯚꯤꯃꯟꯌꯨ ꯀꯧꯗꯨꯅ ꯀꯞꯂꯤꯕꯁꯤ ꯇꯥꯕꯤꯔꯦꯗꯅ ꯏꯅꯦꯝ ꯏꯕꯦꯝꯃ ꯒꯟꯙꯥꯔꯤ꯫ ꯀꯧꯔꯣꯞꯀꯤ ꯂꯨꯆꯤꯡꯕ ꯗꯨꯔꯖꯣꯙꯟꯒꯤ ꯂꯣꯏꯅꯕꯤ ꯚꯥꯅꯨꯃꯇꯤꯒꯤ ꯃꯤꯀꯞꯁꯨ ꯇꯥꯎꯅꯦ ꯃꯥꯙꯣ꯫ ꯍꯦ ꯖꯅꯥꯔꯗꯟ, ꯅꯪꯒꯤ ꯈꯨꯖꯤꯟ ꯊꯧꯔꯥꯡꯅ ꯁꯥꯒꯩ ꯑꯁꯦ ꯇꯨꯝꯕꯅꯤ꯫ ꯁꯦꯝꯕꯤꯕ ꯌꯣꯛꯄꯤꯕ ꯅꯪꯒꯤ ꯃꯌꯥ ꯉꯥꯛꯇꯅꯤ꯫ ꯏꯅꯦꯝ ꯀꯔꯤ ꯈꯪꯗꯅꯤ? ꯅꯪꯅꯤ ꯈ꯭ꯋꯥꯏꯒꯤ ꯄ꯭ꯔꯙꯥꯟ꯫ ꯗꯣꯁ, ꯒꯨꯟ, ꯙꯔꯃ, ꯙꯔꯃ ꯄꯨꯝꯅꯃꯛ ꯚꯒꯋꯥꯟ ꯅꯍꯥꯛꯅꯤ꯫ ꯑꯣ ꯁꯥꯙꯨꯁꯤꯡꯅ ꯙꯔꯃ ꯀꯔꯤ ꯂꯩꯒꯅꯤ? ꯁꯥꯙꯨꯁꯤꯡꯅ ꯅꯪꯒꯤ ꯆꯔꯣꯟ ꯆꯪꯖꯕꯅꯤ꯫ ꯏꯅꯦꯝ, ꯋꯥꯐꯝ ꯑꯃ ꯅꯐꯝꯗ ꯀꯥꯡꯖꯒꯦ꯫ ꯀꯧꯔꯣꯞ ꯄꯥꯟꯗꯣꯞꯀꯤ ꯂꯥꯟꯒꯤ ꯊꯧꯔꯥꯡ ꯅꯍꯥꯛꯅ ꯇꯧꯕꯤꯕꯅꯤ꯫ ꯙꯔꯃ ꯌꯨꯙꯤꯁꯇꯤꯔꯗꯤ ꯂꯥꯟꯖꯥꯎ ꯑꯁꯦ ꯄꯥꯝꯖꯗꯕ ꯇꯁꯦꯡꯕꯅꯤ꯫ ꯁꯥꯒꯩꯒꯤ ꯃꯆꯤꯟ ꯃꯅꯥꯎ ꯅꯥꯛꯄꯥꯛ ꯇꯥꯟꯅꯗꯨꯅ ꯂꯥꯟꯖꯥꯎ ꯊꯣꯛꯎ ꯍꯥꯏꯅ ꯅꯣꯡꯗꯝꯕꯅ ꯇꯝꯈꯤꯕꯗꯒꯤ ꯏꯆꯥ ꯗꯨꯔꯖꯣꯙꯅ ꯅꯐꯝꯗ ꯍꯥꯟꯅ ꯕꯥꯔꯇꯣꯟ ꯂꯥꯛꯆꯕꯅꯤ꯫ ꯁꯅꯥꯒꯤ ꯄꯥꯕꯟ ꯊꯛꯇ ꯄꯥꯡꯗꯨꯝ ꯇꯨꯝꯁꯤꯟꯅꯗꯨꯅ ꯑꯔꯖꯨꯟ ꯂꯥꯛꯄ ꯉꯥꯏꯔꯒ ꯂꯣꯡꯅ ꯍꯧꯒꯠꯇꯨꯅ ꯂꯧꯅꯝ ꯇꯧꯗꯨꯅ ꯕꯥꯔꯇꯣꯟ ꯍꯥꯟꯅ ꯂꯧꯗꯨꯅ ꯄꯥꯔꯊꯒꯤ ꯁꯥꯔꯊꯤ ꯑꯣꯏꯕꯤꯈꯤꯕꯅꯤ꯫ ꯑꯄꯪꯕ ꯗꯨꯔꯖꯣꯙꯅꯗꯅ ꯅꯥꯔꯥꯌꯟꯒꯤ ꯁꯦꯅꯥ ꯄꯤꯔꯦ꯫ ꯀꯧꯔꯣꯞ ꯄꯥꯟꯗꯣꯞ ꯑꯩꯉꯣꯟꯗ ꯈꯦꯠꯅꯕ ꯂꯩꯇꯦ꯫ ꯑꯩꯉꯣꯟꯗ ꯆꯞ ꯃꯥꯟꯅꯩ꯫ ꯂꯥꯟꯐꯝꯗ ꯈꯨꯠꯂꯥꯏ ꯄꯥꯏꯔꯣꯏ꯫ ꯀꯔꯤꯗꯅꯣ ꯅꯪꯒꯤ ꯃꯤꯠꯌꯦꯡ ꯃꯥꯟꯅꯔꯤꯕ? ꯀꯔꯤ ꯈꯟꯗꯨꯅ ꯀꯧꯔꯣꯞ ꯄꯥꯟꯗꯣꯞ ꯁꯟꯗꯥꯏꯅꯕ ꯈꯨꯡꯒꯪ ꯃꯉꯥ ꯅꯤꯔꯤꯕ? ꯐꯠꯇ꯭ꯔꯕ ꯗꯨꯔꯖꯣꯙꯅ ꯄꯤꯗꯕꯇ ꯅꯠꯇꯅ ꯑꯩꯕꯨ ꯄꯨꯟꯗꯨꯅ ꯊꯝꯅꯕ ꯆꯟꯗꯥꯜ 10,000ꯗ ꯌꯥꯊꯪ ꯄꯤꯕꯅꯤ ꯍꯥꯏꯅ ꯄꯥꯟꯗꯨꯒꯤ ꯃꯆꯥ ꯃꯉꯥꯒꯤ ꯊꯃꯣꯏꯗ ꯑꯁꯥꯎꯕꯒꯤ ꯃꯩꯍꯨꯝ ꯆꯨꯕꯤꯗꯨꯅ ꯂꯥꯟꯊꯣꯡ ꯁꯤꯟꯕ ꯅꯠꯇ꯭ꯔꯥ ꯅꯍꯥꯛꯅ? ꯅꯪꯒꯤ ꯊꯧꯔꯥꯡ ꯑꯗꯨꯅ ꯏꯅꯦꯝꯒꯤ ꯂꯥꯏꯕꯛ ꯊꯤꯔꯦꯗꯣ ꯃꯥꯙꯣ꯫ ꯄꯨꯝꯅꯃꯛ ꯇꯨꯝꯅꯕꯒꯤ ꯃꯔꯨꯗꯤ ꯅꯍꯥꯛꯅꯤ꯫ ꯁꯟꯖꯣꯏꯒꯤ ꯃꯆꯤꯟꯗꯒꯤ ꯒꯟꯙꯥꯔꯤꯅ ꯂꯣꯏꯅ ꯇꯥꯕꯅꯤ꯫ ꯑꯅꯥꯗꯤ ꯄꯨꯔꯨꯁ ꯅꯍꯥꯛꯅꯤ꯫ ꯅꯪꯅꯤ ꯗꯦꯕ ꯒꯨꯟꯅꯙꯥꯝ ꯕꯤꯁꯦꯁ ꯈ꯭ꯋꯥꯏꯒꯤ ꯃꯄꯨ ꯑꯣꯏꯔꯤꯕ꯫ ꯅꯨꯄꯤꯖꯥ ꯑꯣꯏꯕꯤ ꯑꯩꯅ ꯀꯔꯤ ꯍꯥꯏꯕ ꯉꯝꯒꯅꯤ? ꯑꯪꯒꯙꯤꯄꯇꯤ ꯀꯔꯅꯩ ꯇꯕꯥꯛ ꯂꯩꯔꯝꯃꯤ ꯑꯔꯖꯨꯟ ꯃꯥꯕꯨ ꯍꯥꯠꯅꯅꯕ꯫ ꯇꯕꯥꯛꯇꯨꯅ ꯚꯤꯝꯒꯤ ꯃꯆꯥ ꯑꯀꯟꯕ ꯘꯇꯣꯠꯀꯆ ꯍꯥꯠꯍꯜꯂꯤ꯫ ꯄꯨꯝꯅꯃꯛ ꯑꯁꯦ ꯅꯪꯒꯤ ꯃꯟꯇ꯭ꯔꯅꯥꯅꯤ꯫ ꯀꯨꯔꯨ ꯃꯥꯡꯅꯕ ꯅꯪꯒꯤ ꯊꯧꯔꯥꯡ ꯑꯩꯅ ꯀꯔꯝ ꯍꯥꯏꯒꯅꯤ? ꯆꯤꯝꯕꯥꯜꯗꯇ ꯍꯥꯏꯕꯅꯤ ꯀꯨꯔꯨ ꯄꯥꯟꯗꯨ ꯃꯥꯟꯅꯩ ꯍꯥꯏꯅ꯫ ꯅꯄꯨꯛꯅꯤꯡꯗ ꯃꯥꯂꯦꯝ ꯄꯨꯝꯕꯒꯤ ꯃꯄꯨ ꯄꯥꯟꯗꯣꯞꯅ ꯑꯣꯏꯅꯕ ꯅꯪꯅ ꯁꯤꯟꯕꯅꯤ꯫ ꯃꯗꯨꯒꯤ ꯃꯍꯩ ꯅꯪꯁꯨ ꯀꯔꯤꯒꯤ ꯐꯪꯂꯣꯏꯍꯦ? ꯇꯞꯊꯕꯤꯌꯨ, ꯀ꯭ꯔꯤꯁꯅ꯫ ꯍꯁꯇꯤꯅꯥꯒꯤ ꯃꯍꯥꯔꯥꯅꯤ꯫ ꯍꯟꯗꯛꯀꯤ ꯂꯥꯟꯖꯥꯎ ꯑꯁꯦ ꯅꯆꯥ ꯌꯨꯙꯤꯁꯊꯤꯔꯅ ꯔꯥꯖ꯭ꯌ ꯁꯝꯄꯗ ꯄꯥꯝꯕꯗꯒꯤ ꯁꯥꯒꯩꯒ ꯀꯣꯟꯅꯅ ꯏꯅꯥꯎ 100 ꯁꯤꯈꯤꯕꯅꯤ꯫ ꯃꯥꯂꯦꯝꯗ ꯂꯩꯔꯝꯕ ꯈꯦꯇ꯭ꯔꯤꯒꯤ ꯑꯀꯟꯕ ꯄꯨꯝꯅꯃꯛꯀ ꯂꯣꯏꯅꯅ ꯑꯈꯧ ꯍꯤꯅꯤ 18 ꯇꯨꯝꯍꯟꯈꯤꯕꯒꯤ ꯃꯍꯩ ꯅꯆꯥ ꯌꯨꯙꯤꯁꯊꯤꯔꯅ ꯐꯪꯐꯝ ꯊꯣꯛꯈꯤ꯫ ꯏꯔꯥꯜꯒꯤ ꯃꯇꯤꯛ ꯆꯥꯕ ꯎꯠ ꯑꯣꯏꯅ ꯇꯨꯝꯂꯣ ꯍꯥꯏꯅ ꯑꯚꯤꯁꯥꯞ ꯄꯤꯅꯕꯤꯔꯣ ꯑꯩꯉꯣꯟꯗ꯫ ꯁ꯭ꯔꯤ ꯀ꯭ꯔꯤꯁꯅꯅ ꯂꯥꯟꯖꯥꯎ ꯊꯣꯛꯍꯟꯕ ꯅꯠꯇꯦ, ꯏꯅꯥꯎꯁꯤꯡ ꯍꯥꯠꯈꯤꯕ ꯅꯠꯇꯦ, ꯑꯩꯅꯅꯤ ꯌꯨꯙꯤꯁꯊꯤꯔ, ꯑꯩꯅꯅꯤ꯫ ꯂꯥꯟꯖꯗꯕ ꯅꯍꯥꯛꯅ ꯀꯔꯤꯒꯤ ꯑꯚꯤꯁꯥꯞ ꯐꯪꯒꯅꯤ? ꯑꯩꯒꯤ ꯏꯆꯥ 100 ꯅꯅꯥꯎ ꯃꯔꯤꯒ ꯆꯞ ꯃꯥꯟꯅꯅ ꯅꯨꯡꯁꯤꯅ ꯌꯦꯡꯕꯤꯕ ꯅꯍꯥꯛꯅꯤ꯫ ꯏꯃꯥ ꯃꯨꯟꯅ ꯈꯪꯏ꯫ ꯑꯔꯥꯟꯕ ꯃꯆꯦꯠ ꯑꯃꯠꯇ ꯅꯁꯥꯗ ꯄꯛꯇꯕꯒꯤ ꯃꯔꯣꯜ ꯑꯍꯨꯝꯅ ꯙꯔꯃꯔꯥꯖ ꯃꯤꯡꯊꯣꯜ ꯄꯤꯕꯅꯤ꯫ ꯑꯁꯇ꯭ꯔ ꯒꯨꯔꯨ ꯗ꯭ꯔꯣꯅꯥꯆꯥꯔꯖ ꯍꯥꯠꯅꯅꯕ ꯑꯁ꯭ꯋꯊꯃꯥ ꯁꯤꯔꯦ ꯍꯥꯏꯅ ꯅꯝꯗꯨꯅ ꯑꯔꯥꯟꯕ ꯍꯥꯏꯍꯟꯕꯅꯤ ꯂꯧꯅꯝ ꯆꯥꯎꯕ ꯖꯗꯨꯕꯤꯔ ꯀ꯭ꯔꯤꯁꯅꯅ꯫ ꯎꯔꯕ꯭ꯔꯥ ꯌꯨꯙꯤꯁꯊꯤꯔ? ꯏꯃꯧ ꯅꯨꯄꯤ ꯃꯌꯥꯝ ꯑꯁꯤꯅ ꯑꯉꯥꯎꯕꯤꯒꯨꯝ ꯂꯩꯃꯥꯏꯗ ꯈꯣꯠꯇꯨꯅ ꯃꯄꯨꯔꯣꯏꯕ ꯀꯥꯏꯅꯕꯒꯤ ꯃꯩꯆꯥꯛ ꯈꯥꯡꯂꯤꯕꯁꯦ꯫ ꯌꯦꯡꯉꯨꯅꯦ ꯙꯔꯃ ꯌꯨꯙꯤꯁꯊꯤꯔ꯫ ꯏꯅꯦꯝ ꯏꯕꯦꯝꯃ, ꯀꯞꯄ ꯇꯣꯛꯄꯤꯔꯣ꯫ ꯑꯋꯥ ꯅꯨꯡꯉꯥꯏ ꯕꯤꯙꯤ ꯃꯥꯅ ꯇꯝꯕꯅꯤ꯫ ꯃꯇꯝ ꯃꯍꯥꯛꯅ ꯄꯨꯝꯅꯃꯛ ꯁꯨꯝꯕꯅꯤ꯫ ꯒ꯭ꯌꯥꯟ ꯂꯩꯔꯕꯤ ꯏꯅꯦꯝꯅ ꯀꯔꯤꯒꯤ ꯋꯥꯕꯤꯔꯤ? ꯒꯟꯙꯥꯔ ꯅꯤꯡꯊꯧꯒꯤ ꯃꯖꯥ ꯏꯕꯦꯝꯃ ꯒꯟꯙꯥꯔꯤ, ꯑꯃꯨꯛ ꯋꯥꯕꯤꯔꯒꯅꯨ꯫ ꯅꯣꯡꯗꯝꯕꯒꯤ ꯅꯣꯡꯗꯝꯕꯨ ꯀꯅꯥꯅ ꯀꯛꯄ ꯉꯝꯒꯅꯤ? ꯇꯥꯕꯤꯌꯨ ꯍꯦ ꯀ꯭ꯔꯤꯁꯅ, ꯒꯨꯔꯨ ꯗ꯭ꯔꯣꯟꯅ ꯖꯌꯗ꯭ꯔꯊꯕꯨ ꯂꯣꯠꯇꯨꯅ ꯊꯝꯈ꯭ꯔꯕꯗ, ꯄꯥꯔꯊ ꯑꯔꯖꯨꯟꯅ ꯄ꯭ꯔꯍꯔ ꯑꯍꯨꯝ ꯃꯥꯒꯤ ꯇꯦꯟꯅ ꯅꯣꯡꯒꯨꯝ ꯍꯩꯊꯔꯕ ꯐꯥꯎꯕꯗ ꯖꯌꯗ꯭ꯔꯊ ꯊꯤꯕ ꯐꯪꯗ꯭ꯔꯕꯅꯤ꯫ ꯅꯨꯃꯤꯠ ꯇꯥꯒꯗꯕ ꯗꯟꯗ ꯃꯔꯤꯗ ꯉꯥꯏꯔꯦ꯫ ꯄꯥꯔꯊ ꯆꯤꯝꯕꯥꯟ ꯃꯊꯛ ꯃꯈꯥ ꯀꯪꯂꯦ꯫ ꯎꯄꯥꯏ ꯂꯩꯇ꯭ꯔꯦ꯫ ꯇꯥꯟꯖꯥ ꯑꯁꯤꯗ ꯃꯍꯥꯛꯅ ꯖꯌꯗ꯭ꯔꯊ ꯍꯥꯠꯅꯅꯕ ꯅꯪꯒꯤ ꯆꯀ꯭ꯔꯅ ꯁꯨꯔꯖꯗꯦꯕꯒꯤ ꯃꯉꯥꯟ ꯈꯨꯝꯖꯤꯟꯗꯨꯅ ꯊꯝꯈꯤꯕꯗ ꯅꯨꯃꯤꯠ ꯇꯥꯔꯦ ꯍꯥꯏꯅ ꯄꯥꯔꯊ ꯑꯔꯖꯨꯟ ꯁꯣꯗꯣꯂꯥꯏꯗꯒꯤ ꯀꯨꯝꯊꯔꯦ꯫ ꯋꯥꯁꯛ ꯉꯥꯛꯅꯅꯕ ꯃꯩꯒꯤ ꯀꯨꯟꯗ ꯁꯦꯝꯂꯦ꯫ ꯄꯥꯔꯊꯕꯨ ꯂꯤꯔꯨꯡ ꯇꯦꯡꯒꯥ ꯊꯣꯡꯍꯜꯂꯒ ꯑꯒꯅꯤ ꯀꯨꯟꯗ ꯀꯣꯏꯍꯟꯕ ꯅꯠꯇ꯭ꯔꯥ? ꯑꯔꯖꯨꯟꯅ ꯃꯩꯅꯨꯡꯗ ꯆꯣꯡꯁꯤꯟꯕ ꯌꯦꯡꯅꯕ ꯈꯨꯠꯁꯨ ꯈꯨꯠꯂꯥꯏ ꯊꯥꯗꯣꯛꯂꯝꯂꯒ ꯀꯧꯔꯣꯛꯀꯤ ꯑꯀꯟꯕ ꯄꯨꯝꯅꯃꯛꯅ ꯖꯌꯗ꯭ꯔꯊꯒ ꯂꯣꯏꯅꯅ ꯂꯥꯛꯂꯕ ꯃꯇꯝꯗ ꯅꯪꯒꯤ ꯆꯀ꯭ꯔ ꯂꯧꯊꯣꯛꯇꯨꯅ ꯖꯌꯗ꯭ꯔꯊꯒꯤ ꯃꯊ꯭ꯋꯥꯏ ꯂꯧꯍꯟꯕ ꯅꯠꯇ꯭ꯔꯥ? ꯆꯀ꯭ꯔ ꯄꯥꯏꯕ ꯅꯪꯒꯤ ꯆꯀ꯭ꯔꯤꯅ ꯖꯌꯗ꯭ꯔꯊ ꯁꯤꯍꯟꯈꯤꯕꯅꯤ꯫ ꯁꯟꯖꯣꯏꯒꯤ ꯃꯆꯤꯟꯗꯒꯤ ꯂꯣꯏꯅꯃꯛ ꯇꯥꯏ ꯅꯅꯦꯝ ꯑꯩꯅ꯫ ꯃꯇꯝ ꯄꯨꯝꯕꯗ ꯄꯥꯟꯗꯣꯞꯀꯤ ꯃꯤꯆꯪ ꯆꯪꯕ ꯅꯠꯇ꯭ꯔꯥ ꯅꯍꯥꯛꯅ? ꯑꯄꯪꯕꯤ ꯑꯩꯕꯨꯅ ꯃꯥꯒꯤ ꯃꯥꯒꯤ ꯀꯔꯃꯒꯤ ꯃꯍꯩꯅꯤ ꯍꯥꯏꯗꯨꯅ ꯀꯔꯤꯒꯤ ꯊꯦꯝꯕꯤꯔꯤ? ꯂꯧꯅꯝꯕ ꯋꯥ ꯉꯥꯡꯕꯗ ꯌꯥꯡꯂꯕ ꯁ꯭ꯔꯤꯃꯨꯈꯅ ꯁꯥꯒꯩ ꯑꯅꯤꯃꯛ ꯑꯩꯒꯤꯅꯤ, ꯃꯤꯆꯪ ꯁꯪꯒꯟ ꯅꯥꯏꯖꯗꯦ, ꯑꯩꯒꯤ ꯏꯆꯥꯁꯤꯡꯒꯤ ꯎꯄꯀꯥꯔ ꯇꯧꯕꯤ ꯍꯥꯏꯕꯤꯔꯤ꯫ ꯑꯩꯅ ꯍꯥꯏꯖꯔꯤꯕ ꯄꯨꯝꯅꯃꯛ ꯏꯅꯦꯝ ꯏꯕꯦꯝꯃꯒꯤ ꯋꯥꯅꯕ ꯑꯣꯏꯅ ꯊꯣꯛꯂꯦ꯫ ꯀꯔꯤ ꯍꯥꯏꯖꯔꯒ ꯄꯦꯟꯕꯤꯒꯅꯤ, ꯏꯅꯦꯝ ꯏꯕꯦꯝꯃ? ꯍꯦ ꯅꯥꯔꯥꯌꯟ, ꯅꯍꯥꯛꯅ ꯄꯥꯟꯗꯣꯞꯀꯤ ꯃꯤꯆꯪ ꯑꯣꯏꯕ ꯒꯪꯒꯥꯅꯟꯗꯣꯟ ꯚꯤꯁꯃꯗꯦꯕ, ꯗ꯭ꯔꯣꯅꯥꯆꯥꯔꯖ, ꯃꯍꯥꯕꯤꯔ ꯀꯔꯅ ꯌꯥꯎꯔꯤꯕ ꯑꯩꯈꯣꯏꯅꯤ 11ꯕꯨ ꯄꯥꯟꯗꯣꯞ ꯃꯉꯥꯅ ꯂꯥꯏꯅ ꯉꯝꯕꯅꯤ꯫ ꯀꯨꯔꯨ ꯁꯥꯒꯩ ꯇꯨꯝꯍꯟꯈꯤꯕ ꯅꯍꯥꯛꯅꯅꯤ꯫ ꯅꯪꯒꯤ ꯊꯃꯣꯏꯗꯤ ꯌꯣꯠꯇꯒꯤ ꯍꯦꯟꯅ ꯀꯟꯕꯅꯤ꯫ ꯗꯦꯕꯀꯤꯒꯤ ꯃꯆꯥ ꯀ꯭ꯔꯤꯁꯅꯗ ꯊꯧꯖꯥꯜ ꯍꯥꯏꯕꯗꯣ ꯊꯣꯏꯗꯤꯡ ꯃꯈꯥꯏ ꯂꯩꯇꯕꯅꯤ꯫ ꯅꯪꯒꯤ ꯅꯌꯥꯊꯪꯗꯒꯤ ꯕꯤꯙꯥꯇꯥꯅ ꯃꯥꯂꯦꯝ ꯁꯦꯝꯕꯅꯤ꯫ ꯅꯪꯅꯤ ꯙꯥꯇꯥ, ꯅꯪꯅꯤ ꯀꯔꯇꯥ, ꯄꯟꯆꯥꯅꯟ ꯍꯥꯏꯕꯗꯨꯁꯨ ꯅꯍꯥꯛꯅꯤ꯫ ꯕ꯭ꯌꯥꯁ ꯗꯦꯕꯒꯤ ꯃꯐꯝꯗꯒꯤ ꯏꯅꯦꯝꯅ ꯇꯥꯈ꯭ꯔꯕꯅꯤ꯫ ꯏꯅꯦꯝꯍꯟ, ꯂꯥꯟꯖꯥꯎ ꯑꯁꯤ ꯊꯣꯛꯇꯅꯕ ꯗꯨꯠ ꯑꯣꯏꯅ ꯍꯁꯇꯤꯅꯥꯗ ꯂꯥꯛꯆꯗꯨꯅ ꯈꯨꯡꯒꯪ ꯃꯉꯥ ꯅꯤꯖꯔꯕꯅꯤ꯫ ꯗꯨꯠ ꯑꯣꯏꯅ ꯂꯥꯛꯆꯕ ꯑꯩꯕꯨ ꯄꯨꯟꯗꯨꯅ ꯊꯝꯅꯕ ꯅꯆꯥ ꯏꯕꯨꯡꯉꯣ ꯗꯨꯔꯖꯣꯙꯟꯅ ꯌꯥꯊꯪ ꯄꯤꯕꯅꯤ꯫ ꯃꯥꯅ ꯇꯧꯖꯕ ꯀꯔꯃꯒꯤ ꯐꯣꯜ ꯃꯥꯅ ꯐꯪꯖꯕꯅꯤ꯫ ꯗꯨꯔꯖꯣꯙꯟꯒꯤ ꯐꯠꯇ꯭ꯔꯕ ꯃꯔꯝꯆꯠ, ꯍꯦ ꯀ꯭ꯔꯤꯁꯅ, ꯅꯍꯥꯛꯅ ꯄꯤꯅꯕꯤꯕꯅꯤ꯫ ꯀꯔꯤꯒꯤ ꯗꯨꯔꯖꯣꯙꯟꯗ ꯁꯥꯎꯕꯤꯔꯤ? ꯃꯥꯅ ꯇꯧꯖꯕ ꯀꯔꯃꯒꯤ ꯃꯍꯩꯅꯤ, ꯀꯔꯤꯒꯤ ꯇꯥꯛꯄꯤꯔꯤ? ꯀꯔꯃꯗꯨꯃꯛ ꯅꯍꯥꯛꯅꯤ꯫ ꯅꯪꯅ ꯑꯃꯨꯛ ꯍꯥꯏꯔꯤ, ꯀꯥꯜ, ꯃꯇꯝꯅꯅꯤ꯫ ꯑꯩꯅ ꯈꯨꯝꯖꯔꯤꯕꯅ ꯃꯇꯝ ꯍꯥꯏꯕꯗꯨꯁꯨ ꯅꯍꯥꯛꯅꯤ꯫ ꯀꯨꯔꯨ ꯁꯚꯥꯗ ꯗꯨꯠ ꯑꯣꯏꯅ ꯂꯥꯛꯂꯝꯂꯒ ꯗ꯭ꯋꯥꯔꯀꯥꯗꯗꯤ ꯍꯟꯗꯅ ꯕꯤꯔꯥꯠꯇ ꯙꯔꯃ ꯌꯨꯙꯤꯁꯇꯤꯔꯗ ꯂꯧꯅꯝ ꯇꯧꯗꯨꯅ ꯃꯆꯤꯟ ꯃꯅꯥꯎ ꯍꯥꯠꯅꯅꯕ ꯅꯪꯅ ꯏꯟꯁꯤꯟꯕ ꯅꯠꯇ꯭ꯔꯥ? ꯅꯪꯅ ꯇꯧꯈꯤꯕ ꯂꯧꯅꯝ ꯃꯌꯥꯝ ꯑꯗꯨꯒꯤ ꯃꯍꯩ, ꯗꯣꯁ, ꯅꯪꯉꯣꯟꯗ ꯄꯤꯗꯅ ꯀꯅꯥꯗ ꯄꯤꯒꯅꯤ? ꯑꯩꯅ ꯁꯤꯗ꯭ꯔꯤ ꯐꯥꯎꯕꯗꯤ ꯅꯪꯅ ꯇꯧꯈꯤꯕ ꯂꯧꯅꯝ ꯃꯌꯥꯝ ꯑꯗꯣ ꯀꯥꯎꯔꯔꯣꯏ ꯅꯅꯦꯝꯅ꯫ ꯅꯍꯥꯛꯅ ꯃꯤꯆꯪ ꯁꯪꯒꯜ ꯅꯥꯏꯕꯤꯕꯗꯒꯤ ꯀꯨꯔꯨ ꯁꯥꯒꯩ ꯇꯨꯝꯕꯅꯤ꯫ ꯀꯨꯔꯨ ꯄꯥꯟꯗꯣꯞ ꯑꯅꯤꯃꯛꯇ ꯂꯧꯅꯝ ꯇꯧꯗꯅ ꯃꯥꯟꯅꯕ ꯃꯤꯠꯌꯦꯡꯅ ꯌꯦꯡꯕꯤꯔꯝꯂꯕꯗꯤ ꯀꯨꯔꯨ ꯁꯥꯒꯩꯒꯤ ꯄꯤꯟꯗꯗꯥꯟ ꯄꯤꯖꯅꯕ ꯑꯩꯒꯤ ꯏꯆꯥ 100ꯒꯤ ꯃꯅꯨꯡꯗ ꯑꯃ ꯐꯥꯎꯕ ꯍꯤꯡꯍꯟꯕꯤꯗ꯭ꯔꯤꯕ ꯀꯔꯤꯒꯤꯅꯣ, ꯃꯥꯙꯕ? ꯃꯁꯤꯔ ꯂꯧꯅꯝ ꯇꯧꯗꯨꯅ ꯀꯨꯔꯨ ꯄꯥꯟꯗꯣꯞ ꯑꯩꯉꯣꯟꯗꯗꯤ ꯈꯦꯠꯅꯕ ꯂꯩꯇꯦ ꯍꯟꯅ ꯍꯟꯅ ꯍꯥꯏꯕꯤꯈꯤꯕ? ꯄꯥꯟꯗꯨꯞꯀꯤ ꯃꯆꯥ ꯃꯉꯥ ꯇꯦꯛꯇ ꯀꯥꯏꯗꯅ ꯂꯩꯔꯤ꯫ ꯑꯩꯒꯤ ꯏꯆꯥ 100ꯒꯤ ꯃꯅꯨꯡꯗ ꯑꯃꯇꯪꯗꯤ ꯁꯥꯒꯩꯒꯤ ꯄꯤꯟꯗꯗꯥꯟ ꯄꯤꯖꯅꯕ ꯍꯤꯡꯍꯟꯕꯤꯗ꯭ꯔꯤꯕ ꯀꯔꯤꯒꯤꯅꯣ? ꯍꯦ ꯀ꯭ꯔꯤꯁꯅ, ꯉꯥꯡꯊꯣꯛꯄꯗ ꯊꯃꯣꯏ ꯃꯩ ꯍꯧꯔꯦ, ꯈꯥꯡꯕ ꯉꯝꯗ꯭ꯔꯦ꯫ ꯑꯩꯅ ꯐꯪꯂꯤꯕ ꯏꯆꯥꯁꯤꯡꯒꯤ ꯃꯩꯆꯥꯛ, ꯐꯪꯂꯤꯕ ꯑꯋꯥꯕ ꯑꯁꯤꯒ ꯆꯞ ꯃꯥꯟꯅꯕ ꯑꯋꯥꯕ, ꯍꯦ ꯍꯔꯤ, ꯅꯪꯁꯨ ꯐꯪꯉꯨꯀꯣ꯫ ꯅꯅꯦꯝꯅ ꯅꯐꯝꯗ ꯑꯚꯤꯁꯥꯞ ꯑꯁꯦ ꯀꯠꯆꯔꯕꯅꯤ꯫ ꯏꯃꯥ ꯏꯕꯦꯝꯃ ꯒꯟꯙꯥꯔꯤ, ꯑꯚꯤꯁꯥꯞ ꯑꯗꯣ ꯅꯆꯥ ꯌꯨꯙꯤꯁꯊꯤꯔ ꯑꯩꯉꯣꯟꯗ ꯄꯤꯅꯕꯤꯌꯨ ꯍꯦ ꯁꯇꯤ꯫ ꯃꯍꯥꯁꯇꯤ ꯒꯟꯙꯥꯔꯤꯒꯤ ꯀꯛꯄ ꯌꯥꯗꯕ ꯑꯚꯤꯁꯥꯞ, ꯏꯅꯦꯝꯒꯤ ꯊꯃꯣꯏꯅꯨꯡꯗ ꯆꯥꯛꯂꯤꯕ ꯅꯆꯥ 100ꯒꯤ ꯃꯩꯆꯥꯛ ꯀꯣꯛꯅꯅꯕ ꯀ꯭ꯔꯤꯁꯅ ꯑꯩꯅ ꯂꯧꯖꯔꯕꯅꯤ꯫ ꯍꯦ ꯍꯔꯤ, ꯑꯩꯒꯤ ꯏꯃꯧꯁꯤꯡꯅ ꯋꯥꯔꯤꯕ, ꯀꯞꯂꯤꯕ ꯑꯁꯤꯒ ꯆꯞ ꯃꯥꯟꯅꯅ ꯅꯪꯒꯤ ꯅꯃꯧꯁꯤꯡ ꯑꯔꯣꯏ ꯑꯈꯝ ꯂꯩꯇꯅ ꯀꯞꯂꯁꯅꯨ꯫ ꯅꯍꯥꯛꯀꯤ ꯈꯨꯖꯤꯟ ꯊꯧꯔꯥꯡꯅ ꯀꯧꯔꯕ ꯄꯥꯟꯗꯣꯞ ꯈꯥꯏꯗꯣꯛꯄꯒꯨꯝ, ꯅꯪꯒꯤ ꯖꯗꯨ ꯕꯪꯁ ꯑꯅꯤ ꯊꯣꯛꯅ ꯈꯥꯏꯗꯣꯛꯇꯨꯅ ꯀꯨꯔꯨ ꯕꯪꯁꯅ ꯇꯨꯝꯕꯒꯨꯝ ꯅꯪꯒꯤ ꯖꯗꯨ ꯕꯪꯁ ꯇꯨꯝꯂꯁꯅꯨ꯫ ꯅꯅꯦꯝꯒꯤ ꯑꯚꯤꯁꯥꯞꯇꯤ ꯂꯦꯝꯅ ꯃꯥꯡꯂꯔꯣꯏ, ꯍꯦ ꯀ꯭ꯔꯤꯁꯅ꯫ ꯏꯅꯦꯝ ꯏꯕꯦꯝꯃ ꯃꯍꯥꯔꯥꯅꯤ, ꯅꯆꯥ 100 ꯁꯤꯈꯤꯕꯒꯤ ꯑꯋꯥꯕ ꯃꯩꯆꯥꯛ ꯀꯣꯛꯅꯕ ꯃꯍꯥꯁꯇꯤꯒꯤ ꯑꯚꯤꯁꯥꯞ ꯀ꯭ꯔꯤꯁꯅ ꯑꯩꯅ ꯍꯟꯅ ꯍꯟꯅ ꯏꯀꯣꯛ ꯊꯛꯇ ꯍꯥꯞꯆꯔꯤ꯫ ꯑꯃꯨꯛ ꯍꯟꯅ ꯀꯞꯄꯤꯔꯒꯅꯨ ꯃꯍꯥꯁꯇꯤ꯫ ꯍꯟꯗꯛꯀꯤ ꯂꯥꯟꯖꯥꯎ ꯑꯁꯤꯒꯤ ꯃꯍꯩꯅ ꯕꯣꯁꯨꯃꯇꯤ ꯃꯥꯂꯦꯝ ꯄ꯭ꯔꯤꯊꯤꯕꯤꯒꯤ ꯑꯔꯨꯝꯕ ꯀꯣꯛꯂꯁꯅꯨ꯫ ꯑꯣꯝ ꯁꯥꯟꯇꯤ, ꯑꯣꯝ ꯁꯥꯟꯇꯤ, ꯑꯣꯝ ꯁꯥꯟꯇꯤ꯫